ahan mamakta da mirial giving shell YouTube channel asige mai khairi bikas ning thawna mayam boi kong nona taram noksel mayang yama fam da kudol tamjena bagi damakta yai tamagi sahunga kuntra tare subu saruk ado puduna laksari hauzik mayam pun wari makhasi amukta minurasido numit asigi nungthil gi matamado oi silak lami tamya thel khulla sida leiriba miyam gi mai thonga sida harau mon minok mai thong de dumak mami tari adubu khul gi khulak pi oiribi simla dudi masadu nungai fim ikhang khangdi masanu pia pisna duga masi masida nganglaga leiri mapuroiba karungi maramda songpa da haibasu songpa du thoida ta dabagi mami tamri adu no mahak ado pambai leije da leiri amaiba turengi manakta satna mahang namateng ni jaga da budusu amaiba tolena dusu masadu sondam nadam loi kari ngoi tawur leibududa mahak wa makata ba ngamjadi wakhal mon mon khalami khulla sida ipuroiba yauduna isaga ai khaktaga leiba sidi kaidawrugani ipuroibagi khongulliba oina ngasi numit sidagi potyom nambo thaba porega chatpa tabani nungsuk mai kay somda thok thamaina hairambagi matung inna ipuroibana leiramgadaba mafam ado aishu haujikti khangle ngasigi numita khong salagi ipuroibadu fangnabagi damak aina khongulliba tabani asumna hainare ngasarakta nipa angang masama kakselglami aduba simlada asumna hainare ine ꯑꯩꯈꯣꯏꯒꯤ ꯈꯨꯜꯒꯤ ꯈꯨꯟꯖꯤꯜꯂꯗꯣꯝꯗ ꯃꯁꯥ ꯁꯣꯟꯗꯝꯅꯗꯝꯕ ꯅꯤꯄꯥ ꯑꯃꯈꯛ ꯂꯥꯛꯍꯧꯏ ꯃꯗꯨ ꯈꯨꯜꯂꯥꯛꯄ ꯀꯥꯔꯣꯡ ꯃꯥꯜꯂꯦ ꯍꯥꯏꯗꯅ ꯃꯌꯥꯝ ꯋꯥꯕ ꯂꯥꯎꯅ ꯍꯧꯏ ꯏꯅꯦꯕꯨ ꯑꯃꯨꯛꯇ ꯊꯣꯛꯄꯤꯔꯛꯎ ꯑꯗꯨꯒ ꯌꯦꯡꯕꯤꯔꯨ ꯂꯥꯛꯎ ꯂꯥꯛꯄ ꯀꯥꯔꯣꯡꯂ ꯍꯥꯏꯕꯗꯣ ꯑꯁꯤ ꯍꯥꯏꯔꯛꯄꯗꯒꯤ ꯁꯤꯝꯂꯥꯗꯣ ꯃꯍꯥꯛ ꯑꯗꯨ ꯀꯣꯛ ꯆꯥꯎꯕꯤ ꯀꯥꯕꯅꯤ ꯍꯥꯏꯕꯗꯤ ꯃꯄꯨꯔꯣꯏꯕꯗꯣ ꯍꯜꯂꯛꯀꯅꯤ ꯍꯥꯏꯕ ꯃꯍꯥꯛ ꯁꯨꯡꯊꯥ ꯊꯥꯖꯔꯨꯗꯕꯅꯤ ꯃꯍꯥꯛ ꯃꯊꯨꯟ ꯊꯥꯡꯒꯠꯂꯦ ꯃꯄꯨꯔꯣꯏꯕ ꯑꯣꯏꯕ ꯅꯤꯡꯅ ꯆꯦꯜꯂꯛꯂꯝꯃꯤ ꯑꯣꯏꯁꯨ ꯑꯣꯏꯔꯝꯃꯤ karong ado masado sonam nadamdra masama koi ka do isong song na ipa pharaga amuk toiba fiwa mama olaga leiri mahaki mapuroi babu oda mahak ado mapi sadum tan kapani khulgi miyoi singsu tanga yengri masibu karong la natragan atopa miyoi kanano haidana simlana karigino khungi khulak pa ama oina mayama ngasida phaujelaka matamna na khoini yeng na lep dana leinari bato khulak pa sigi thogol na khoina to hum thoktabro asi haidna haibadi nipan ha khara sangsilaga karong yamna wana makhong ado sonam nadamna laklibado puraga lakli ta singna hairabadi karong halak libasi masa si yengbada khara makhaidi ahal oshali masama koi ka si asukten mata masida jara haidna sangmugi mong ni tawribasi hauziki karong ado mayum da poraklaga sumang masi yamada isinga sengmul tawraga mahagi manai masel khara mani iro mai thajana bagi mong da tawri adu karong ado ingang ang wasu lansungang di mahak tawriba lairi mamiyo singa du tangang yenga lairi simla sumapuro ibagi mong matawdo da ngawra bazala haidna kanbada mathamoy do ubang am tagay o kong nakapi matang tanja sila songpa do lagli ngasi di songpa maki sana masugulupa masuguna marang bukuday do masada pi thonglatri mafam saba amada maki mayum na thamam na dun atopa phijam setra makwang koli tawraga sa isuba pairaga lakpani khulakpa karong imay thongdo ubada songpa na nokfet tawraga simla da bo sumna hairambi aibe ama karigino na hang nagkabliba do bo hauzikti khulakpa si halaklaba sidia mahangna asigumna hingna mafam asida halakani haibadi aidi thajarudrabani asi hairga karing ka thaina bagi mawngda mangna nokfet tawdu simla du kakngang lami mamana tawiri basibu karino mamana ipuroi basibu madugi lamlak sangana lairamgada mafam maduda ipuroi basi thamlaga mamana na khong thongna nangda bu hingorabadi haidra mafam asi tamna lakhiba natro aduga hogsik ipuroi basina wana mafam asi tamni yawrakli aduga mamana nokli bagi maram karigino mathong maram khangdaba ahlama oiraga adug jutmen sadaba hongnabro songpana hulak pi ibe ma wangang adu khara hanthau wakhal adu khara khantharaga ngang nasil naray adu sangno ay wa hayi munnata ay napuroi basibu amuk khongul libas satribigi maramado nahang na khangdi mafamadu da ay na amuk khongul libas salrobatarabati soidana khudong thiba amadi mayok nagadabali maramaduna masana yana hinglaga hingjare siraga sijare makong thong halaksanu haina aina khanbadagi maki khongul fawbali dabali nangi napuroi ba karong khulakpa oiriba sigi khongul libadi laiduna aigi sani pa sothe imau mi pitaroi makoi sogjik awa funa taribani makoi khongul faw ai liba sati makoi gi oina di yamna nakna lairibani tamya thel khulasiga hairobadi napuroi ba ne laikriba mafamaduga maram ama lai masi matang matam sabda
Kiku Fong lagi Hauzik asigi oinadi Matang Shadri Harabani Parabani Napuroi bagi Masingka Kaba Makini Patu Matawasi Uda Aina Maitonga Sida Mominok Tambanida Aduga Aman ay Haibigi Tazaw Napuroi bana Ahal Gimatam Oy Silakna Mafamashi Yaurak Libasi Maramasi Maramasi Masusaw na lady ay na mafamadu da amuk makoy kungul libas sa tribas si maram siga mahak na ahal oy bagi matam oy na mafamashi da halak libas siga maram si sak manay hare nang na adu yung nas haura banina wa si makatar ay yaw kragi ay seleko asi hairiga song pa da magwakal nungay tanam sa shudo kokok shuraga no mayum satkri song pa na hairam liba wadu tabda kholi miyoy khara lairam liba amdi simla du sungak pana kam thengkri mamay mukok amatu samna da wa khara hairam liba sibu masigi ahal sibu ngawra ba zala haidun haina hoy miyoy khara manadi matam de do mahawjen ki numit asigi numidang orangi matam yaw sila i Karong ado makwang ka to ahal gi matam yam oirab amagi mongda tekhat pu ingam ngamdi koli tauraga leiri walandi khara khara ngangli hanagumna makinupi simla sida drodra wangang khotpadi taudi ikoi bugum tawi masa si ahal khangu osilak pasida simla na fanakan hangjabani mafamadu na kari khudong thiba nangkhibagi haidna yamna toina hanjin hangjabani adu maki mapuroi ba karong asina pum namak aido ay ningsing mangamdre pum namak aido kauthokri haidna hektamang wado aido haiba yadi matam numidang orangi matam yaw silak pasida nakalamarom na nakamdawre paiti gi mayumdani paiti amadi maki nupi majaru do ngarang inumit haraw tayamna koy ani gi masama matang matam yaw silak matam da soidra mang paunarak lagani haidna haraw muminok tamna leirambado ngasiri mai thongadu isuk tan numidang orangi matam masida makoy kaagi famanga duda makoy ani makuruk da kullaga mamay du ka olaga mamay luk thajaraga wakal nungai tan masjid duda kari nu khara solaga leiri kang makha dudagi khonjel amana sumna hairam nakoy natay naw ani magna ay sibu mapung phana thawgal tawgani haina na yom masida pura khibani tawfam sutoi na kinupi majaru gi thawai mirelasi ay ne pairibani ay sikari gum mang ta ki batarabati na kinupi majaru si makari phim da oi kigani haibasi nangna su khanglibana tra madugi maram na haujikti ay nakoy da haiba thabak adumak nakoy natay naw ani inna tawgadabani asumna nungya aytuna taibang miro lo na wa kaya ngang pasida matay manaw aniya dusu walan ngang na nungya ayto gi may kay on na mamay luk thasira ka lairi bani ta siyang na haira ba makoy ni na wakal nungay tri basi ngehak ki mamangda nungya ayasina tam thira ba wahaya makak matay manaw ani sina pagphok na magita magta hairam ni wahaya dudi atay kari sunati matay manaw ani maksina koy kulgi kulakpi oiri binu piye dugi lurela du kaktana nungyay sida katkadabani kang khamakha sida laton thakta haklaga khulakpigi mangadu thamgadabani haina masigi thaudasi aiti amadi majaru anigi mafamde piarkhibani asuki matik tamchikri yaitre ke manung saliba nungyay si magi mapunsias na loiramdai manglamdai gi matamda asing mapum na magto haujikti pudorali mamangi matamda taibang miwoi ba kayana nungyay sigi mateng kaya sulaukri adu haujikti nungyay sina oina on silga paiti amadi majaru gi mafamda dasa si pulak oina tarari matay manaw ani magto taw si tangamda ay si hingamda nungsu ngjana dun lay nungyay dun among makatarak lami ay nang asay digi hari bawasin na koy pang mangamlaroy dra ay na kulak pa karong gi mayum dalay ng matam makoy kagi kasila duda ay asibu matam kayam koy na karong adun taw dun pongkibani ay na makoy kadu dalay hay khang na ay asibu karisu usit thawoy dina kulak pi simla duna sumsit na bu sisen bu ay ikok iru wasila sumsit na bu theng bu amanga soy kaya su toksili asi khakta sunatna ay asibu karigo matamda mahang na masilda say ngangna nungyay nang amalay haibagi kari su kanadi ipuroi basina su aphaba hiram da sina si haib su sungya yadi nang bu kay dawrugo dabano sumangda amadi lambi lamjaw da tabat hawdo nung aman hena kanak pri haidna ay ngona tatra mahang na misay khibani madugi sab sayrak wayna ayna maki lorela do natay naw ani na kakkadabani ayna hari bawasi nakoy ani na pangtok pangamdabatarabadi nakoy ani bu ayna pirakpa sayrak agada nasana yajagadabani asumna taibang miyoy amana ngang bugi mawong na nungya sina haktinan hayrak pasida matay manaw ani du kufet kafet yengnay adubo
ꯃꯍꯥꯛꯀꯤ ꯅꯨꯄꯤ ꯑꯣꯏꯔꯤꯕ ꯃꯆꯥꯔꯣ ꯑꯁꯤꯅ ꯊꯕꯛ ꯑꯁꯤ ꯄꯥꯡꯊꯣꯛꯀꯅꯨ ꯊꯕꯛ ꯑꯁꯤ ꯇꯧꯕ ꯌꯥꯔꯣꯏ ꯍꯥꯏꯗꯨꯅ ꯃꯉꯛ ꯑꯗꯨ ꯅꯣꯝꯗꯨꯅ ꯏꯪꯒꯤꯠ ꯇꯧꯏ ꯑꯗꯨꯕꯨ ꯄꯥꯏꯇꯦꯟ ꯃꯈ꯭ꯌꯥꯁꯤ ꯃꯍꯥꯛꯀꯤ ꯅꯨꯄꯤ ꯑꯁꯤ ꯅꯨꯡꯁꯤꯕꯅꯤꯅ ꯀꯔꯤꯁꯨ ꯁꯣꯏꯍꯟꯅꯤꯡꯗꯕꯒꯤ ꯃꯌꯥꯏꯅ ꯃꯍꯥꯛꯅ ꯈꯨꯂꯥꯛꯄꯤꯒꯤ ꯃꯉꯛ ꯀꯛꯄ ꯍꯥꯏꯕ ꯋꯥ ꯑꯁꯤꯗ ꯌꯥꯔꯒꯦ ꯍꯥꯏꯗꯨꯅ ꯈꯜꯂꯤ ꯀꯥꯗꯨꯗꯒꯤ ꯐꯨꯛ ꯍꯧꯒꯠꯂꯒ ꯒꯝ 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 ꯍꯥꯏꯗꯨꯅ ꯊꯣꯛꯂꯛꯏ ꯅꯨꯃꯤꯗꯥꯡꯒꯤ ꯃꯇꯝ ꯑꯁꯤꯗ ꯃꯍꯥꯛꯀꯤ ꯅꯨꯄꯤ ꯃꯆꯥꯔꯨ ꯇꯥꯟꯅꯔꯛꯂꯝꯃꯤ ꯄꯥꯏꯇꯤꯒꯤ ꯈꯨꯗꯥꯡꯗꯣ ꯇꯥꯞ ꯂꯥꯎꯅ ꯄꯥꯏ ꯑꯗꯨꯒ ꯃꯆꯥꯔꯨꯅ ꯅꯍꯥꯛꯅ ꯈꯜꯂꯤꯕꯗꯨꯕꯨ ꯀꯔꯤꯅꯣ ꯅꯣꯡꯌꯥꯏꯁꯤꯅ ꯍꯥꯏꯔꯤꯕ ꯃꯈꯩ ꯑꯩꯈꯣꯏ ꯂꯣꯏꯅꯃꯛ ꯇꯧꯔꯒꯗ꯭ꯔꯥ ꯃꯗꯨꯗꯤ ꯑꯐꯕ ꯊꯕꯛꯁꯨ ꯅꯠꯇꯦ ꯀꯔꯤꯒꯨꯝꯕ ꯅꯍꯥꯛꯅ ꯈꯨꯂꯥꯛꯄꯤꯒꯤ ꯃꯀꯣꯛ ꯑꯗꯨ ꯀꯛꯂꯒ ꯍꯥꯠꯂꯦ ꯍꯥꯏꯗꯨꯅ ꯈꯜꯂꯨꯅꯤ ꯈꯨꯟꯖꯥꯃꯤ ꯌꯥꯝ ꯆꯪꯗꯅ ꯏꯇꯩ ꯏꯅꯥꯎꯕꯨꯁꯨ ꯁꯣꯏꯗꯅꯃꯛꯀꯤ ꯑꯁꯤꯕꯒꯤ ꯈ꯭ꯌꯥꯗ ꯇꯥꯈ꯭ꯔꯒꯗꯕꯅꯤ ꯃꯗꯨꯗ ꯁꯤꯕꯁꯨ ꯁꯤꯕ ꯃꯤꯡꯆꯠ ꯊꯤꯅ ꯁꯤꯈꯤꯕꯁꯨ ꯁꯤꯕ ꯑꯗꯨꯒ ꯅꯣꯡꯌꯥꯏ ꯑꯁꯤꯅ ꯑꯩꯈꯣꯏꯗ ꯀꯔꯤ ꯆꯩꯔꯥꯛ ꯄꯤꯔꯛꯄꯒꯦ ꯍꯥꯏꯕꯗꯨ ꯌꯦꯡꯕꯅ ꯐꯔꯣꯏꯗ꯭ꯔꯅꯤ ꯑꯩꯗꯤ ꯃꯁꯤꯅ ꯐꯒꯅꯤ ꯈꯜꯂꯤꯗ ꯑꯩ ꯑꯃꯒꯤꯗꯃꯛ ꯅꯍꯥꯛꯅ ꯃꯤꯍꯥꯠꯄ ꯑꯣꯏꯕꯗꯨ ꯑꯩꯗꯤ ꯄꯥꯝꯗꯦ ꯃꯗꯨꯒꯤ ꯁꯔꯨꯛ ꯑꯩ ꯏꯁꯥꯅ ꯌꯥꯅ ꯑꯗꯨꯃꯛ ꯁꯤꯖꯈꯤꯒꯦ ꯑꯁꯤ ꯍꯥꯏꯔꯒ ꯃꯖꯥꯔꯨꯗꯨ ꯍꯤꯛꯅ ꯀꯞꯄꯤ ꯄꯥꯏꯇꯦꯅ ꯃꯖꯥꯔꯨ ꯇꯥꯏꯕꯪ ꯃꯥꯂꯦꯝ ꯄꯥꯜꯂꯁꯤꯗ ꯑꯩꯅ ꯅꯪꯒꯤꯗꯃꯛ ꯇꯧꯕ ꯉꯝꯂꯣꯏꯗꯕ ꯑꯃꯠꯇ ꯂꯩꯇꯦ ꯑꯩ ꯅꯪꯕꯨ ꯌꯥꯝꯅ ꯅꯨꯡꯁꯤꯅꯦ ꯃꯖꯥꯔꯨ ꯑꯩ ꯍꯧꯖꯤꯛ ꯀꯔꯤ ꯇꯧꯒꯗꯕꯅꯣ ꯈꯪꯗ꯭ꯔꯦ ꯅꯨꯡ ꯑꯅꯤꯒꯤ ꯀꯥꯔꯛꯇ ꯑꯣꯏꯕ ꯍꯥꯏꯕꯗꯨ ꯑꯣꯏꯔꯦ ꯅꯪꯅ ꯑꯩꯒꯤ ꯄꯨꯟꯁꯤ ꯂꯝꯕꯤ ꯑꯁꯤ ꯃꯉꯥꯜ ꯅꯥꯏꯅ ꯍꯤꯡꯍꯜꯂꯛꯄꯅꯤ ꯑꯩꯒꯤ ꯂꯝꯕꯤ ꯑꯁꯤ ꯃꯇꯥꯡ ꯑꯁꯤꯗ ꯅꯍꯥꯛꯅ ꯇꯥꯛꯄꯤꯔꯣ ꯑꯩ ꯀꯔꯤ ꯇꯧꯒꯗꯕꯅꯣ ꯑꯩ ꯏꯁꯥꯅ ꯌꯥꯅ ꯅꯣꯡꯌꯥꯏꯁꯤ ꯌꯨꯝꯗ ꯄꯨꯔꯛꯈꯤꯕꯅꯤ ꯍꯧꯖꯤꯛꯇꯤ ꯃꯍꯥꯛꯅ ꯍꯥꯏꯕ ꯊꯧꯔꯝ ꯊꯧꯗꯥꯡ ꯄꯨꯝꯅꯃꯛ ꯑꯩꯈꯣꯏꯅ ꯄꯥꯡꯊꯣꯛꯄꯗ ꯀꯔꯤꯁꯨ ꯑꯀꯥꯏꯕ ꯂꯩꯔꯣꯏꯗ꯭ꯔꯥ ꯍꯥꯏꯗꯅ ꯈꯜꯂꯤꯗꯣ ꯄꯥꯏꯇꯤꯒꯤ ꯈꯨꯗꯥꯡꯗꯣ ꯇꯥꯞ ꯂꯥꯎꯅ ꯄꯥꯏꯔꯒ ꯃꯄꯥꯜ ꯑꯗꯣꯝꯗ ꯑꯃꯨꯛ ꯆꯤꯡꯊꯣꯔꯛꯂꯝꯃꯤ ꯑꯗꯨꯒ ꯃꯖꯥꯔꯨꯅ ꯃꯥꯅꯤ ꯅꯪꯗꯤ ꯄꯨꯝꯅꯃꯛ ꯑꯁꯤ ꯁꯥꯃꯨ ꯃꯌꯣꯡ ꯌꯥꯖꯒꯦ ꯍꯥꯏꯗꯅ ꯍꯣꯠꯅꯖꯈꯤꯕꯅꯤ ꯅꯪ ꯍꯧꯖꯤꯛ ꯀꯔꯤ ꯇꯧꯒꯗꯕꯅꯣ ꯀꯔꯤꯒꯤꯅꯣ ꯑꯩꯕꯨ ꯑꯃꯨꯛ ꯍꯟꯅ ꯅꯍꯥꯛꯅ ꯇꯥꯏꯕꯪꯗ ꯄꯨꯔꯛꯇꯨꯅ ꯈꯨꯂꯥꯛꯄ ꯀꯥꯔꯣꯡꯒꯤ ꯃꯇꯦꯡꯅ ꯅꯨꯡꯌꯥꯏꯁꯤ ꯁꯤꯖꯤꯟꯅꯗꯨꯅ ꯑꯩꯕꯨ ꯍꯤꯡꯍꯜꯂꯛꯈꯤꯕ ꯀꯔꯤꯒꯤꯅꯣ ꯃꯃꯥꯡꯒꯤ ꯃꯇꯝ ꯑꯗꯨꯗ ꯑꯩꯁꯤ ꯑꯗꯨꯃꯛ ꯁꯤꯖꯤꯟꯅꯔꯝꯂꯕ ꯇꯥꯔꯕꯗꯤ ꯅꯍꯥꯛꯁꯨ ꯑꯅꯧꯕ ꯄꯨꯟꯁꯤ ꯑꯃꯗ ꯈꯣꯡꯗꯥꯕꯁꯨ ꯌꯥꯔꯕꯅꯤ ꯑꯩ ꯑꯃꯅ ꯃꯔꯝ ꯑꯣꯏꯔꯒ ꯍꯧꯖꯤꯛꯇꯤ ꯅꯍꯥꯛ ꯊꯦꯡꯈꯥꯡ ꯈꯨꯗꯤꯡꯃꯛꯇ ꯋꯥꯈꯜꯂꯤ ꯋꯥꯈꯜ ꯅꯨꯡꯉꯥꯏꯅꯁꯨ ꯂꯩꯕ ꯐꯪꯗꯕ ꯅꯪꯕු ꯃꯄꯣꯛ ꯑꯁꯤꯃꯒꯤ ꯑꯣꯏꯅ ꯅꯨꯡꯉꯥꯏꯕ ꯄꯨꯟꯁꯤ ꯃꯔꯦꯜ ꯑꯃꯗꯤ ꯍꯤꯡꯕꯗꯨ ꯀꯔꯝꯕ ꯃꯇꯝꯗ ꯐꯪꯒꯗꯕꯅꯣ ꯅꯃꯥ ꯅꯆꯜꯅꯨꯄꯤꯅ ꯆꯤꯡꯕꯁꯨ ꯉꯝꯅ ꯀꯥꯏꯅꯈ꯭ꯔꯤ ꯍꯧꯖꯤꯛꯅ ꯅꯍꯥꯛꯀꯤ ꯈ꯭ꯋꯥꯏꯗꯒꯤ ꯅꯨꯡꯁꯤꯖꯕꯤ ꯑꯩꯕꯨꯁꯨ ꯀꯥꯏꯅꯒꯗꯕꯒꯤ ꯃꯇꯝꯅ ꯉꯥꯏꯗꯨꯅ ꯂꯩꯔꯦ ꯑꯩꯕꯨ ꯍꯥꯠꯇꯣꯛꯄꯤꯔꯣ ꯃꯇꯝ ꯑꯗꯨ ꯉꯥꯏꯕꯒꯤ ꯃꯍꯨꯠꯇ ꯑꯩꯕꯨ ꯍꯥꯠꯇꯣꯛꯄꯤꯔꯣ ꯑꯁꯤ ꯍꯥꯏꯔꯒ ꯃꯖꯥꯔꯨꯗꯨ ꯀꯞꯄꯤ ꯄꯥꯏꯇꯤ ꯑꯗꯨꯁꯨ ꯃꯃꯤꯠꯇꯒꯤ ꯃꯄꯤ ꯆꯗꯨꯝ ꯆꯦꯟꯊꯔꯛꯂꯝꯃꯤ ꯑꯗꯨꯒ ꯃꯍꯥꯛ ꯍꯧꯖꯤꯛ ꯀꯔꯤ ꯄꯥꯝꯕꯩ ꯄꯥꯏꯈꯠꯀꯗꯕꯅꯣ ꯍꯥꯏꯕꯗꯨ ꯈꯪꯖꯗ ꯃꯖꯥꯔꯨꯗꯨ ꯃꯊꯥꯡꯗ ꯆꯦꯠꯅ ꯀꯣꯟꯁꯤꯟꯖꯔꯒ ꯃꯍꯥꯛꯁꯨ ꯃꯄꯤ ꯆꯗꯨꯝ ꯇꯥꯅ ꯀꯞꯆꯔꯤ ꯃꯇꯝ ꯑꯁꯤꯗ ꯃꯈꯣꯏꯒꯤ ꯏꯃꯨꯡ ꯑꯗꯣꯝꯗꯒꯤ ꯑꯃꯨꯛ ꯅꯨꯡ ꯌꯥꯗꯅ ꯑꯈꯥꯛꯄ ꯈꯣꯜꯂꯥꯎ ꯑꯃꯒ ꯂꯣꯏꯅꯅ ꯑꯩ ꯄꯥꯏꯇꯦ ꯑꯩꯅ ꯍꯥꯏꯔꯤꯕ ꯊꯧꯗꯥꯡ ꯑꯗꯣ ꯉꯁꯤ ꯈꯨꯗꯛ ꯑꯁꯤꯗ ꯄꯥꯡꯒꯗꯕꯅꯤ ꯃꯇꯝ ꯆꯞ ꯆꯥꯔꯤ ꯈꯨꯂꯥꯛꯄ ꯀꯥꯔꯣꯡ ꯑꯗꯣ ꯃꯁꯥꯗꯣ ꯂꯩꯉꯝ ꯁꯪꯉꯝꯗ ꯑꯍꯜꯒꯤ ꯃꯇꯝ ꯑꯣꯏꯁꯤꯟꯗꯨꯅ ꯂꯩꯔꯕꯅꯤ ꯆꯠꯂꯨ ꯊꯕꯛ ꯑꯗꯨ ꯅꯍꯥꯛꯅ ꯃꯇꯝ ꯑꯁꯤꯃꯛꯇꯗ ꯄꯥꯡꯊꯣꯛꯀꯗꯕꯅꯤ ꯑꯩꯅ ꯍꯥꯏꯕ ꯌꯥꯔꯕꯗꯤ ꯅꯇꯩ ꯅꯅꯥꯎ ꯑꯅꯤꯃꯛꯅ ꯃꯇꯝꯒꯤ ꯃꯇꯨꯡ ꯏꯟꯅ ꯈꯨꯂꯥꯛꯄꯒꯤ ꯐꯝꯈꯣꯜ ꯑꯗꯨ ꯁꯣꯏꯗꯨꯅ ꯑꯣꯏꯔꯛꯀꯅꯤ ꯀꯅꯥꯅꯁꯨ ꯀꯔꯤꯅꯁꯨ ꯅꯈꯣꯏꯕꯨ ꯃꯤꯍꯥꯠꯄꯒꯤ ꯆꯩꯔꯥꯛ ꯄꯤꯒꯗꯕ ꯂꯩꯇꯦ ꯄꯨꯝꯅꯃꯛ ꯑꯩꯅ ꯁꯤꯂꯝ ꯁꯤꯟꯇꯥꯛ ꯑꯗꯨ ꯁꯤꯟꯇꯣꯛꯂꯒꯗꯕꯅꯤ ꯆꯠꯂꯨ ꯈꯨꯂꯥꯛꯄꯒꯤ ꯂꯣꯔꯦꯜ ꯑꯗꯨ ꯀꯛꯂꯁꯨ ꯑꯁꯨꯝꯅ ꯑꯌꯥꯛꯄ ꯈꯣꯟꯖꯦꯜ ꯑꯃꯒ ꯑꯃꯨꯛ ꯃꯊꯪ ꯇꯥꯅ ꯊꯧꯗꯥꯔꯛꯂꯕꯗ ꯄꯥꯏꯇꯤꯗ ꯁꯛꯅ ꯂꯦꯞꯈ꯭ꯔꯤ ꯃꯍꯥꯛ ꯈꯨꯂꯥꯛꯄꯒꯤ ꯂꯣꯔꯦꯜ ꯑꯗꯨ ꯀꯛꯂꯒꯦ ꯍꯥꯏꯗꯨꯅ ꯃꯍꯥꯛ ꯏꯃꯨꯡ ꯑꯗꯣꯝꯗ ꯆꯪꯁꯤꯜꯂꯤ ꯃꯈꯣꯏꯒꯤ ꯈꯨꯠꯂꯥꯏ ꯊꯝꯐꯝ ꯀꯥꯗꯨꯗ ꯂꯩꯔꯤꯕ ꯊꯥꯡꯁꯥꯡ ꯑꯃ ꯃꯈ꯭ꯋꯥꯡ ꯑꯗꯨꯗ ꯃꯍꯥꯛꯅ ꯌꯦꯞꯁꯤꯜꯂꯤ ꯑꯗꯨꯒ ꯃꯍꯥꯛ ꯆꯠꯅꯕꯒꯤꯗꯃꯛ ꯈꯣꯡꯊꯥꯡ ꯊꯥꯡꯉꯤ ꯑꯗꯨꯕꯨ ꯃꯖꯥꯔꯨ ꯑꯗꯨꯅ ꯆꯠꯈꯤꯒꯅꯨ ꯍꯥꯏꯗꯨꯅ ꯃꯈꯣꯡ ꯄꯥꯏꯔꯒ ꯈꯥꯝꯃꯅꯤ ꯑꯗꯨ ꯄꯥꯏꯇꯦ ꯃꯍꯥꯛꯀꯤ ꯅꯨꯄꯤ ꯑꯗꯨꯗ ꯐꯖꯅ ꯆꯤꯡꯈꯠꯂꯒ ꯍꯥꯏ ꯃꯖꯥꯔꯨ ꯅꯪꯁꯨ ꯃꯨꯟꯅ ꯑꯃꯨꯛꯇ ꯈꯜꯂꯨ ꯃꯍꯥꯛ ꯑꯃ ꯍꯥꯠꯂꯒ ꯏꯇꯩ ꯏꯅꯥꯎ ꯑꯅꯤꯒꯤ ꯅꯨꯡꯉꯥꯏꯕ ꯄꯨꯟꯁꯤ ꯃꯔꯦꯜ ꯑꯃꯗ ꯂꯩꯈꯤꯕꯅꯤ ꯐꯠꯇ꯭ꯔꯅꯤ ꯑꯗꯨꯒꯤꯁꯨ ꯃꯊꯛꯇ ꯃꯤꯌꯥꯠꯄꯒꯤ ꯆꯩꯔꯥꯛꯁꯨ ꯑꯃꯠꯇꯁꯨ ꯑꯩꯈꯣꯏꯅ ꯐꯪꯒꯗꯕꯁꯨ ꯂꯩꯇꯦ ꯅꯪ ꯌꯨꯝ ꯑꯁꯤꯗ ꯏꯔꯦꯟꯖꯅ ꯂꯩꯔꯝꯃꯨ ꯑꯩꯅ ꯂꯥꯛꯇ꯭ꯔꯤ ꯐꯥꯎꯗꯤ ꯅꯪ ꯉꯥꯏꯔꯝꯃꯨꯀꯣ ꯑꯩ ꯁꯣꯏꯗꯅ ꯈꯨꯂꯥꯛꯄꯒꯤ ꯂꯣꯔꯦꯜ ꯑꯗꯨ ꯀꯛꯂꯒ ꯄꯨꯔꯛꯀꯗꯕꯅꯤ ꯅꯪ ꯃꯐꯝ ꯑꯁꯤꯗ ꯂꯩꯔꯝꯃꯨ ꯑꯩ ꯆꯠꯂꯒꯦ ꯑꯁꯤ ꯍꯥꯏꯔꯒ ꯃꯍꯥꯛꯅ ꯊꯣꯡꯒꯥꯜ ꯑꯗꯨꯅ ꯊꯣꯛꯈ꯭ꯔꯤ ꯑꯗꯨꯕꯨ ꯃꯖꯥꯔꯨꯗꯤ ꯃꯄꯤ ꯆꯗꯨꯝ ꯇꯥꯅ ꯃꯪꯒꯣꯜ ꯑꯗꯨꯗ ꯃꯄꯨꯔꯣꯏꯕꯅ ꯆꯠꯈꯤ ꯃꯥꯏꯀꯩ ꯑꯗꯨ ꯌꯦꯡꯅ ꯇꯦꯡꯊꯥꯅ ꯑꯣꯏꯅ ꯂꯩꯔꯤ ꯑꯁꯨꯝꯅ ꯃꯍꯥꯛꯅ ꯃꯪꯒꯣꯜ ꯑꯗꯨꯗ ꯀꯞꯄꯒ ꯂꯩꯔꯤꯉꯩꯗ ꯃꯈꯣꯏꯒꯤ ꯁꯕꯥꯛ ꯐꯪꯅ ꯍꯥꯡꯇꯣꯛꯂꯕ ꯃꯌꯥꯏ ꯀꯥꯒꯤ ꯊꯣꯡꯖꯥꯎ ꯑꯗꯨꯒꯤ ꯃꯔꯨꯝꯗ ꯀꯅꯥꯒꯨꯝꯕ ꯃꯨꯁꯤꯟꯃꯨꯕ ꯃꯃꯤꯠ ꯑꯅꯤ ꯑꯗꯨꯅ ꯁꯪꯇ꯭ꯔꯤꯛ ꯁꯪꯅ ꯃꯉꯥꯜ ꯅꯥꯏꯕ ꯁꯛꯎꯗꯕ ꯑꯃ ꯂꯦꯞꯄꯒ ꯂꯩꯔꯤ ꯄꯥꯏꯇꯤꯗꯣ ꯃꯈꯨꯠ ꯑꯗꯨꯗ ꯊꯥꯡꯁꯥꯡ ꯑꯗꯨ ꯄꯥꯏꯔꯒ ꯂꯥꯛꯏ
नुमिदांगी मतम ओइबनी मसिदी थाबलसु थासिरमदाई ओइबनी इमम ममी गारी मतम येक्सिंग उबंगमदी मखोई खुल्लासिदा लैबा मियो यमतना पुमनमक्सि खंगजबनति सोंपाद सुमंगाइरी महा युम्मदो खरामदि साबल लोइरबनी नुमिदांगी मतम सिदा महा संगोई मतेक अदुद इरेंजन हिपलिबनी साक अंताना साथोकलगा सना मसुगु लुपा मसुगु मरांगबो खुदैदसु योत की ताबु मनुंग अमदा हापलगा थंखरि असुम लाई पाइदी एदो खुलाकपी थोंगा यौसिलकली मख्वांग देलिबा थंग सांगदा साथोई अदुगा महक तोमिन संगसिलकलमी असुमक संगसिलकपा कांदा खुलाकपी होइगी मखोई जुरी मखादु यौरे करम तौने इमुंग असिदा संगसिगी करम तौने कौथोक्सिगी हाइरंग हाकि वखल तौई अदु महक खुदक असिदा महक अदो वखल लम खंगलाक लाक्तुन पाइकी एदो सिमला होइगेना खादोमदा लुम्मगा लैख्री अदुगा मखोइगेना खागे फगलांग असिदा महक खुद अदुना तोक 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 हाइना हंजिन हंजिन थिल्ली असुमना थिलकपगी मखोल अदुदा यमुंग अदुदा लैरिबी सिमला अमदि महकी मपुरोइबा कारोंग अदुसु तारी मसानुपी अपेशना अदुसु मनाकोंग अदु फगलांग अदुदा थम्मगा तारी सिमलाना खनानुनि तवरलिबा सिबो अस नुमिदांग सिदा मपा असाक्सु लोइरे चाथोकपिनबा तौरो लाओ आई मपाल फगलांग असे तोक तोक कावरकलिबसी हुईगा ओइरबा सालो आई अमुक्ता थोअगा येंगुकिगी कारोंगना ममा नंगबु थोकलुरगनुदा मतम मसी यामना थेंगदेने नंगबो थोकलुरगनु थोकलुरगनु कानाना खंगनेगी मी फत्ता ओइरमलबसु नसानुपी अपिसना असि कौरगा साक असि इरेंजना सारो अइसु ngasi लाइगे थोरम अमा पांगी हाइदना निंगी आइगी सारा तौरिबा पुमनमक सैगा सानादना अतेन मतम कुंगजा खरदा आई उनसा सिंगसि जरा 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 हाइदना फैसिनदुना आई सिमथोंग मरंग खंगदबा प्योमसिदा ओइरखिबा वखलदा सुनिंग सिंगबा अमत थोखिबसि मसि करम मरमदगिनो हाइबदो आई खोयुम लाइमि थानो येंगी हाइदन तौबनी नंगना याददना खुगी मियो यमतसु युम मसिदा अहिंग लेखनगदबदुसु लेखनद्रेदो सिमलाना करिसु तौरोसि आई मपालांगदा थोकलगी अदुगा कना कना लैगे हाइबदो येंगलगी कनाबु ओइरुनगी हौगिति खुंजा मियामसि अवाबा कोंगाई तारकपदगी फखिबदगी वखल सिंगसे नुंगाइना मयुम पोथारगा लैनबा ngakteni angawa huiga oirabadi masigi singai bag asi pairaga thokigi singai bag asine hektama huiyadu santhagadabani asi hairaga makoigi sakhumna ngari singai bag da pairaga simla du mapalangda mamang thong adu hangtoklaga thorklami adu bugena khado mamang nek thokpaga konjelado pop haiba faklang adu tharambadu takhiri hira hui angawana oiraba malida amuk satraba mali asi hair imung adu da amuk sangi imung adu de hek sangbaga ena khado da amuk pop haida tharklami masidi hui sumande kanagum ba taibang miyoibana oiriba sala natragana fatraba khoyum lainang oiriba sala आई मपालांगा थोकपदी अफाबा ओइगदबा नति आसिदि आई करि तौसिगे आई थोकलरोइगेदा इमोशि तुमिने लैरगी कारोंग अदुसु सिंगनरी माक्स मपांगलसे सोंदम नादमबनिना थोकलगा येंगलुगदबसु मसाददा अकीबा अमदि पोकलमनि मसानुपी अपेशनादसु नुबिदांगी मतमसिदा फक्लांगा थिलकलिबदु किजै हाइदना पेरी पेरी तौरी असुम तौना मखोइदो साक अदो फाजना चाथुकलगा मखोइ काकादा मवा मनिल अमत नाइदना तुमिन संगनरी पाइतिदो मांग तौरिबा सिलियो पोरमसे माय पाक्तरी गारी तौगदबनु हाइदना मागदो वखल मखल्ली ममै थंगदि वखल म लाक्तुन मागदो खुलाक पिसि कौथुकलगा मतेंग मखक नीरगे हाइदना खलकला खुलाक पिसि मसी कौथुकत्रबदि याररोय ngasiगी ahi ngasi numidangsida khulakpagi lurelasi puraktrabadi ai hanjilakan haidana haibni adudi kari tausi asi haidana paitido ngehakni ma ado wakal tawi hauji khudakta kauthuklarabadi ai ne ninga saidigi tawri basi haidana singna kragani ngehak tangdi laikigi pungkhai maki sang lairaga am kauthulagi asi haidana paiti khulakpagi miana khadida famlaga ngehak tangi tumina laili asumna lairinga serak asida mapana sari basu makhoigi khollasigi nipi manga taruk amasu khulakpigi mayum masida sangli makhoini yum masina midangi matama sida sangli basi karigum wama khak tathok tasin tauge haidana sangli bani magoi juri makhadu dileplaga khulakpigo tana bagi damakta lak tana kaurak lami khulakpido thong hangdorakli
ꯅꯈꯣꯏꯗꯤ ꯀꯔꯤ ꯊꯕꯛ ꯂꯩꯗꯨꯅ ꯂꯥꯛꯄꯤꯔꯤꯕꯅꯣ ꯀꯥꯈꯠꯄꯤꯔꯛꯎ ꯏꯆꯦ ꯏꯅꯦꯝꯁꯤꯡ ꯀꯥꯈꯠꯄꯤꯔꯛꯎ ꯀꯔꯤ ꯋꯥꯈꯟꯅꯁꯤ ꯍꯥꯏꯕ ꯅꯨꯄꯤꯁꯤꯡ ꯑꯗꯨ ꯇꯨꯃꯤꯟ ꯆꯪꯏ ꯑꯗꯨꯒ ꯑꯁꯨꯝꯅ ꯍꯥꯏꯔꯔꯤ ꯈꯨꯂꯥꯛꯄꯤ ꯅꯪꯒ ꯇꯥꯟꯅꯒꯗꯕ ꯋꯥ ꯑꯃ ꯂꯩꯔꯤ ꯍꯧꯖꯤꯛ ꯇꯥꯟꯅꯒꯗꯕ ꯋꯥ ꯑꯁꯤ ꯃꯋꯥ ꯃꯅꯤꯜ ꯑꯃꯠꯇ ꯅꯥꯏꯕ ꯌꯥꯗꯦꯀꯣ ꯑꯁꯨꯝ ꯇꯧꯕꯅꯤ 이ꯕꯦꯝꯃ ꯑꯩꯈꯣꯏꯒꯤ ꯈꯨꯜ ꯑꯁꯤꯗꯒꯤ ꯈꯨꯜ ꯑꯁꯤꯗ ꯂꯩꯔꯔꯣꯏ ꯍꯥꯏꯗꯨꯅ ꯄꯣꯠꯌꯣꯝ ꯊꯌꯣꯝ ꯇꯧꯔꯒ ꯄꯥꯎꯊꯥꯃꯩꯒ ꯌꯨꯝ ꯍꯣꯡꯈ꯭ꯔꯕ ꯃꯈꯣꯏ ꯃꯉꯥ ꯇꯔꯨꯛ ꯑꯗꯣ ꯈꯨꯜꯒꯤ ꯈꯨꯟꯖꯤꯜ ꯑꯗꯣꯝꯗ ꯂꯩꯍꯧꯏ ꯍꯥꯏꯗꯨꯅ ꯄꯥꯎ ꯇꯥꯏꯅꯦ ꯄꯥꯎꯊꯥꯃꯩ ꯑꯗꯨꯗꯤ ꯌꯥꯍꯧꯗꯦ ꯍꯥꯏ ꯃꯁꯤ ꯑꯩꯈꯣꯏꯒꯤ ꯅꯨꯄꯥꯅ ꯉꯁꯥꯏ ꯈꯨꯜꯒꯤ ꯈꯨꯟꯖꯤꯜ ꯑꯗꯣꯝꯗ ꯍꯪꯆꯤꯠ ꯂꯥꯡꯕ ꯑꯣꯏꯅ ꯅꯨꯃꯤꯗꯥꯡ ꯋꯥꯏꯔꯝ ꯑꯗꯨꯗ ꯊꯣꯛꯂꯨꯕꯗ ꯍꯥꯏꯔꯛꯄꯅꯤ ꯉꯁꯥꯏꯗꯒꯤ ꯁꯤꯗ ꯂꯥꯛꯄ ꯌꯥꯔꯕ ꯁꯦꯃꯝ ꯁꯤꯔꯛꯂꯕ ꯀꯥꯟꯗ ꯆꯠꯂꯁꯤ ꯍꯥꯏꯗꯨꯅ ꯑꯩꯈꯣꯏ ꯈꯟꯅꯔꯒ ꯂꯥꯛꯂꯤꯕꯅꯤ ꯈꯨꯜ ꯑꯁꯤꯗꯒꯤ ꯌꯨꯝ ꯍꯣꯡꯈ꯭ꯔꯒꯅꯤ ꯍꯥꯏꯗꯨꯅ ꯃꯈꯣꯏ ꯄꯣꯠꯌꯣꯝ ꯊꯥꯌꯣꯝ ꯄꯨꯔꯒ ꯊꯣꯛꯈ꯭ꯔꯕꯗꯨꯗ ꯃꯈꯣꯏ ꯑꯗꯨ ꯍꯦꯛꯇꯃꯛ ꯆꯪꯉꯛꯄꯁꯨ ꯉꯝꯗ꯭ꯔꯕ ꯖꯥꯠꯅꯤ ꯈꯨꯟꯖꯤꯜ ꯑꯗꯣꯝꯗ ꯂꯩꯍꯧꯔꯦ ꯍꯥꯏꯔꯤꯅꯤ ꯈꯨꯂꯥꯛꯄꯤ ꯑꯗꯨ ꯁꯧꯔꯥꯡꯅꯅ ꯃꯈꯣꯏ ꯈꯨꯜ ꯑꯁꯤꯗ ꯑꯃꯨꯛ ꯍꯟꯅ ꯆꯪꯍꯜꯂꯔꯣꯏꯗꯕꯅꯤ ꯑꯩꯃꯛꯅꯁꯨ ꯃꯃꯥꯡꯒꯤ ꯃꯇꯝꯗ ꯌꯥꯈꯤꯗꯕꯅꯤ ꯏꯄꯨꯔꯣꯏꯕꯃꯛꯇꯁꯨ ꯍꯪꯗꯕ ꯑꯌꯥꯕꯁꯨ ꯂꯧꯗꯕ ꯑꯗꯨꯒ ꯃꯈꯣꯏ ꯄꯣꯠꯌꯣꯝ ꯊꯥꯌꯣꯝ ꯄꯨꯔꯒ ꯄꯥꯎꯊꯥꯃꯩꯒꯤ ꯃꯇꯨꯡ ꯏꯟꯅꯒꯅꯤ ꯍꯥꯏꯗꯨꯅ ꯆꯠꯈ꯭ꯔꯒ ꯄꯥꯎꯊꯥꯃꯩꯅꯕꯨ ꯊꯝꯕꯤꯔꯝꯂꯕ ꯖꯥꯠꯂꯣ ꯀꯂꯛꯇꯨꯝ ꯄꯦꯜꯂꯤ ꯃꯈꯣꯏꯒꯤ ꯋꯥ ꯑꯩꯉꯣꯟꯗ ꯍꯥꯏꯒꯅꯨ ꯃꯈꯣꯏ ꯁꯤꯔꯕꯁꯨ ꯆꯪꯂꯕꯁꯨ ꯃꯁꯥꯒꯤ ꯃꯗꯥꯏ ꯑꯣꯏꯖꯁꯅꯤ ꯑꯁꯤ ꯍꯥꯏꯔꯒ ꯁꯤꯝꯂꯥ ꯑꯗꯨ ꯏꯃꯨꯡꯗ ꯆꯪꯈ꯭ꯔꯦ ꯅꯨꯄꯤ ꯃꯈꯣꯏ ꯃꯉꯥ ꯇꯔꯨꯛ ꯑꯗꯣ ꯆꯤꯕꯣꯟ ꯉꯥꯡꯅꯔꯤ ꯅꯨꯄꯤ ꯑꯃꯅ ꯏꯆꯦ ꯃꯁꯤꯕꯨ ꯌꯥꯒꯗꯧꯔꯤꯕꯔꯣ ꯈꯨꯂꯥꯛꯄꯤꯅ ꯁꯥꯎꯔꯤꯕꯁꯤ ꯁꯥꯐꯝ ꯊꯣꯛꯏ ꯃꯈꯣꯏꯁꯨ ꯋꯥꯈꯜ ꯑꯗꯨ ꯈꯟꯊꯃꯟꯗꯦ ꯍꯥꯏꯕꯅꯤꯗ ꯑꯗꯨꯒ ꯀꯔꯤ ꯃꯔꯝꯒꯤ ꯑꯣꯏꯔꯕꯁꯥꯅꯣ ꯄꯥꯎꯊꯥꯃꯩꯅ ꯃꯈꯣꯏꯕꯨ ꯄꯨꯗꯨꯅ ꯊꯨꯅ ꯌꯥꯡꯅ ꯆꯠꯈꯤꯕꯗꯨꯕꯨ ꯑꯁ ꯈꯪꯗ꯭ꯔꯦꯗ ꯋꯥꯈꯜ ꯑꯁꯤ ꯈꯜꯂꯨꯕꯗ ꯆꯃꯝꯅꯔꯦꯗ ꯅꯨꯄꯤ ꯑꯃꯅ ꯑꯃꯨꯛ ꯍꯥꯏꯔꯛꯂꯝꯃꯤ 이베마 마당 ꯑꯁꯤꯗ ꯑꯩꯈꯣꯏꯅ ꯋꯥꯈꯜ ꯊꯥꯗꯔꯨꯕꯒꯤ ꯃꯇꯝꯒ ꯂꯩꯇꯦ ꯂꯥꯛ ꯆꯠꯂꯁꯤ ꯂꯥꯛꯑꯣ ꯑꯩꯈꯣꯏꯁꯨ ꯍꯥꯏꯐꯝ ꯊꯣꯛꯄ ꯈꯨꯂꯥꯛꯄꯤꯗꯤ ꯍꯥꯏꯔꯤꯕꯁꯤꯗꯤ ꯑꯁꯤ ꯍꯥꯏꯔꯒ ꯃꯈꯣꯏ ꯃꯉꯥ ꯇꯔꯨꯛ ꯑꯗꯣ ꯃꯪꯒꯣꯜꯗꯨꯗꯒꯤ ꯀꯨꯝꯊꯔꯛꯏ ꯁꯨꯃꯥꯡ ꯑꯗꯨ ꯌꯧꯁꯤꯜꯂꯛꯄ ꯀꯥꯟ ꯑꯁꯤꯗ ꯈꯨꯂꯥꯛꯄꯤ ꯍꯣꯏꯒꯤ ꯑꯋꯥꯡ ꯊꯪꯕ ꯌꯦꯅꯈꯥꯗꯨꯗ ꯀꯅꯥꯒꯨꯝꯕ ꯑꯃ ꯂꯩꯕꯒꯤ ꯃꯑꯣꯡꯗ ꯃꯨꯁꯤꯟ ꯃꯨꯕ ꯑꯃꯈꯛ ꯅꯨꯄꯤ ꯑꯃꯅ ꯎꯔꯤ ꯌꯦꯅꯈꯥꯗꯨꯗ ꯐꯝꯃꯒ ꯂꯩꯔꯤꯕꯗꯣ ꯅꯨꯄꯤ ꯑꯗꯨꯅ ꯃꯈꯣꯏꯁꯤꯡ ꯑꯗꯨꯗ ꯉꯥꯏꯈꯣ ꯍꯥꯏꯗꯨꯅ ꯈꯥꯝꯃꯤ ꯃꯈꯣꯏꯁꯤꯡ ꯃꯈꯨꯠ ꯊꯤꯜꯂꯒ ꯌꯦꯡꯍꯟꯕꯗ ꯎꯔꯦ ꯃꯨꯁꯤꯟ ꯃꯨꯕ ꯑꯃ ꯈꯨꯂꯥꯛꯄꯤ ꯌꯦꯅꯈꯥꯗꯨꯗ ꯐꯝꯃꯒ ꯂꯩꯔꯤꯕꯗꯣ ꯅꯨꯄꯤ ꯑꯃꯅ ꯑꯩꯅ ꯄꯥꯏꯔꯤꯕ ꯂꯥꯇꯦꯟ ꯊꯧꯃꯩ ꯑꯁꯤ ꯊꯥꯡꯖꯤꯜꯂꯒ ꯑꯃꯨꯛꯇ ꯌꯦꯡꯉꯨꯁꯤ ꯂꯥꯛꯑꯣ ꯃꯁꯤ ꯃꯈꯣꯏꯒꯤ ꯏꯃꯨꯡꯒꯤ ꯃꯤꯗꯤ ꯑꯣꯏꯔꯝꯂꯣꯏ ꯍꯥꯏꯕꯅꯤ ꯃꯈꯣꯏ ꯃꯉꯥ ꯇꯔꯨꯛ ꯄꯔꯞ ꯆꯪꯉꯛꯏ ꯄꯥꯏꯇꯦꯗꯨꯁꯨ ꯋꯥꯈꯜ ꯑꯃꯗ ꯃꯪꯉꯒ ꯂꯩꯔꯝꯕꯅꯤ ꯃꯩꯉꯥꯜ ꯐꯪꯂꯛꯄꯗꯨꯗ ꯃꯍꯥꯛ ꯑꯗꯨ ꯎꯈꯤꯕ ꯇꯥꯔꯦ ꯍꯥꯏꯗꯅ ꯈꯨꯂꯥꯛꯄꯤꯒꯤ ꯃꯅꯤꯡ ꯑꯗꯣꯝꯗ ꯍꯧ ꯊꯥꯗꯅ ꯆꯦꯟꯁꯤꯟꯈ꯭ꯔꯤ ꯅꯨꯄꯤ ꯑꯃꯅꯗꯤ ꯄꯥꯏꯇꯦ ꯃꯥꯟꯕ ꯁꯛꯇꯝ ꯑꯃꯈꯛ ꯎꯍꯧꯏ ꯍꯧꯖꯤꯛꯀꯤꯗꯨ ꯀꯅꯥꯅꯣ ꯃꯤꯅꯤꯗꯅ ꯍꯧꯖꯤꯛꯀꯤꯗꯣ ꯈꯨꯂꯥꯛꯄꯤ ꯑꯃꯨꯛꯇ ꯊꯣꯛꯂꯛꯑꯣ ꯃꯤ ꯑꯃ ꯂꯩꯔꯤ ꯍꯨꯔꯥꯟꯕ ꯆꯪꯗꯦ ꯍꯥꯏꯕꯅꯤ ꯅꯈꯣꯏꯒꯤ ꯌꯨꯝꯁꯤꯗ ꯈꯨꯂꯥꯛꯄꯤ ꯑꯗꯨ ꯑꯃꯨꯛꯀꯁꯨ ꯊꯣꯛꯂꯛꯏ ꯃꯆꯥꯅꯨꯄꯤ ꯑꯕꯦꯁꯤꯅꯥꯗꯨ ꯄꯨꯊꯣꯛꯂꯒ ꯅꯨꯄꯤ ꯃꯉꯥ ꯇꯔꯨꯛ ꯑꯗꯨꯅ ꯍꯥꯏꯔꯛꯏ ꯃꯁꯤꯗ ꯅꯤꯄꯥꯒꯤ ꯁꯕꯥꯟ ꯃꯥꯟꯕ ꯑꯃ ꯐꯝꯃꯒ ꯂꯩꯔꯝꯃꯤ ꯑꯩꯈꯣꯏꯅ ꯆꯪꯂꯒ ꯌꯦꯡꯂꯨꯕ ꯀꯥꯟꯗ ꯅꯈꯣꯏꯒꯤ ꯃꯅꯤꯡ ꯑꯁꯣꯝꯗ ꯆꯪꯈ꯭ꯔꯤ ꯃꯁꯤꯕꯨ ꯀꯝꯗꯧꯔꯤꯕ ꯖꯥꯠꯅꯣ ꯈꯨꯂꯥꯛꯄꯤꯗꯨ ꯁꯝꯇꯨ ꯁꯛ ꯌꯨꯡꯈ꯭ꯔꯤ ꯉꯁꯥꯏꯗꯒꯤ ꯃꯈꯣꯏꯒꯤ ꯌꯦꯅꯈꯥ ꯑꯗꯨꯝ ꯇꯧꯔꯛꯂꯝꯕꯁꯤꯡ ꯑꯗꯨ ꯅꯨꯄꯤ ꯑꯗꯨꯗ ꯂꯣꯏꯅꯃꯛ ꯇꯝꯃꯤ ꯅꯨꯄꯤ ꯑꯃꯅ ꯍꯥꯏꯔꯛꯂꯝꯃꯤ ꯑꯩꯅ ꯉꯥꯏꯍꯥꯛꯀꯤ ꯃꯃꯥꯡꯗ ꯎꯈꯤꯕꯗꯣ ꯃꯗꯨꯗꯤ ꯄꯥꯏꯇꯤꯒꯤ ꯃꯁꯛꯄꯨ ꯃꯥꯜꯂꯤꯅꯤ ꯃꯍꯥꯛꯀꯤ ꯃꯐꯝ ꯑꯁꯤꯗ ꯀꯩꯗꯧꯔꯝꯂꯤꯕ ꯖꯥꯠꯅꯣ ꯑꯁ ꯇꯨꯕꯨ ꯁꯨꯡꯏ ꯅꯥꯇꯩ ꯁꯥꯗꯕꯅꯤꯅꯦ ꯃꯗꯨ ꯅꯨꯄꯥꯗꯣ ꯍꯟꯗꯛ ꯃꯔꯛꯁꯦ ꯀꯔꯤꯒꯨꯝꯕ ꯑꯃ ꯏꯇꯧ ꯇꯧꯏ ꯍꯥꯏꯗꯅ ꯃꯌꯥꯝꯅ ꯍꯥꯏꯅꯔꯤꯕꯅꯤ ꯈꯨꯜ ꯑꯁꯤꯒꯤ ꯊꯕꯛ ꯊꯧꯔꯝ ꯑꯃ ꯇꯧꯕ ꯃꯇꯝꯗ ꯃꯍꯥꯛ ꯃꯄꯥꯜ ꯏꯄꯥꯜ ꯊꯣꯛꯇꯦ ꯃꯌꯨꯝ ꯑꯗꯨꯗ ꯑꯗꯨꯃꯛ ꯁꯨꯔꯨ ꯅꯩꯔꯒ ꯂꯩ ꯍꯥꯏꯕꯅ ꯃꯌꯥꯝꯅ ꯍꯥꯏꯅꯔꯤꯕꯅꯤ ꯃꯗꯨ ꯀꯔꯤꯒꯨꯝꯕ ꯑꯃ ꯏꯇꯧ ꯇꯧꯔꯦꯀꯣ ꯍꯟꯗꯛ ꯃꯔꯛꯇꯤ ꯃꯍꯥꯛ ꯑꯁꯤ ꯅꯍꯥꯟꯁꯨ ꯑꯩꯈꯣꯏꯒꯤ ꯏꯄꯨꯔꯣꯏꯕꯅ ꯃꯌꯨꯝꯗ ꯆꯪꯂꯨꯏ ꯍꯥꯏꯅꯦ ꯋꯥ ꯑꯃ ꯈꯟꯅꯒꯦ ꯍꯥꯏꯗꯅ ꯑꯗꯨꯗ ꯏꯟꯊꯤ ꯅꯨꯡꯉꯥꯏꯅ ꯉꯥꯡꯂꯛꯇꯦ ꯍꯥꯏ ꯃꯗꯨ ꯄꯦꯡꯒ ꯆꯣꯏꯔꯕ꯭ꯔꯥ ꯈꯪꯗꯦ ꯃꯈꯣꯏ ꯃꯁꯦꯜꯗꯣ ꯄꯪꯉꯥꯡꯗ ꯉꯥꯡꯅꯩ ꯈꯨꯂꯥꯛꯄꯤꯅ ꯅꯈꯣꯏꯅ ꯄꯪꯉꯥꯡꯗ ꯉꯥꯡꯅꯩ ꯃꯅꯤꯡ ꯑꯁꯣꯝꯗ ꯆꯪꯈ꯭ꯔꯤꯕꯗꯣ ꯑꯃꯨꯛꯇ ꯌꯦꯡꯉꯨꯁꯤ ꯂꯥꯛꯑꯣ ꯑꯗꯣ ꯄꯥꯏꯇꯤꯗꯤ ꯑꯣꯏꯔꯝꯂꯣꯏꯗ ꯄꯥꯏꯇꯤꯗꯤ ꯃꯤ ꯋꯥꯈꯜ ꯇꯥꯈ꯭ꯔꯕꯅꯤ ꯈꯨꯜ ꯑꯁꯤꯒꯤ ꯊꯕꯛ ꯊꯧꯔꯝ ꯑꯃ ꯇꯧꯕꯗ ꯃꯃꯥꯡꯒꯤ ꯃꯇꯝꯗꯒꯤ ꯍꯧꯅ ꯃꯪꯖꯤꯜ ꯊꯥꯔꯒ ꯇꯧꯔꯛꯄ ꯉꯥꯛꯇꯅꯤ ꯂꯥꯛꯑꯣ ꯆꯪꯉꯁꯤ ꯂꯥꯛꯑꯣ ꯃꯈꯣꯏ ꯃꯅꯤꯡ ꯑꯗꯣꯝꯗ ꯄꯨꯂꯞ ꯆꯪꯉꯛꯑꯝꯃꯤ ꯑꯗꯨꯕꯨ ꯀꯅꯥꯁꯨ ꯂꯩꯔꯝꯗ꯭ꯔꯤ ꯄꯥꯏꯇꯤ ꯑꯗꯨꯗꯤ ꯈꯨꯂꯥꯛꯄꯤ ꯍꯣꯏꯒꯤ ꯋꯥꯔꯛ ꯑꯗꯨ ꯐꯥꯎꯔꯒ ꯃꯅꯤꯡ ꯑꯁꯣꯝꯗ ꯐꯥꯎꯗꯣꯛꯂꯒ ꯑꯩꯈꯣꯏꯒꯤ ꯃꯌꯨꯝꯒꯤ ꯃꯅꯤꯡ ꯇꯥꯕ ꯑꯗꯣꯝꯗ ꯐꯥꯎꯔꯒ ꯆꯦꯟꯈ꯭ꯔꯕꯅꯤ ꯀꯅꯥꯁꯨ ꯂꯩꯇ꯭ꯔꯤꯕꯁꯤꯗꯤ ꯅꯨꯄꯤ ꯑꯃꯅ ꯑꯩꯅ ꯍꯥꯏꯔꯤꯕꯁꯤꯅꯤꯀꯣ ꯄꯥꯏꯇꯤ ꯌꯥꯝꯅ ꯃꯥꯟꯈ꯭ꯔꯦ ꯑꯣꯟꯊꯣꯛꯅ ꯃꯥꯟꯈ꯭ꯔꯦ ꯃꯩꯉꯥꯜ ꯑꯁꯤꯅ ꯈꯔꯒ ꯉꯥꯜꯂꯝꯂꯕꯗꯤ ꯃꯌꯦꯛꯁꯤꯡ ꯎꯍꯧꯒꯗꯕꯅꯤ ꯃꯥꯒꯤ ꯁꯑꯣꯡ ꯁꯗꯥꯗꯣ ꯑꯩꯅ ꯂꯥꯛꯁꯤꯟꯕꯗ ꯄꯥꯏꯇꯤ ꯑꯣꯏꯔꯝꯒꯅꯤꯁꯦ ꯅꯨꯄꯤ ꯑꯃꯅ ꯑꯃꯨꯛ ꯍꯥꯏꯔꯛꯂꯝꯃꯤ ꯍꯣꯏꯁꯦ ꯐꯔꯦ ꯑꯗꯨꯗꯤ ꯈꯨꯂꯥꯛꯄꯤ ꯅꯈꯣꯏ ꯅꯊꯟꯅ ꯂꯩꯕ ꯀꯤꯒꯗ꯭ꯔꯣ ꯑꯩꯈꯣꯏ ꯑꯗꯨꯃꯛ ꯂꯦꯛꯈ꯭ꯔꯣ ꯍꯥꯏꯕ꯭ꯔꯥ ꯈꯨꯂꯥꯛꯄꯤꯅ ꯀꯔꯤꯁꯨ ꯇꯧꯔꯣꯏꯗ ꯉꯁꯤꯗꯤ ꯑꯩꯈꯣꯏ ꯄꯥꯡꯅꯕ ꯂꯩꯔꯒꯦ ꯑꯗꯨꯕꯨ ꯍꯌꯦꯡꯗꯒꯤꯗꯤ ꯅꯈꯣꯏ ꯑꯅꯤ ꯑꯍꯨꯝꯇ ꯑꯣꯏꯔꯕꯁꯨ ꯌꯨꯝ ꯑꯁꯤꯗ ꯂꯩꯁꯤꯀꯣ ꯑꯁꯨꯝꯅ ꯈꯨꯂꯥꯛꯄꯤꯅ ꯍꯥꯏꯔꯝꯃꯤ ꯃꯈꯣꯏ ꯃꯉꯥ ꯇꯔꯨꯛ ꯑꯗꯨꯁꯨ ꯋꯥꯈꯜ ꯑꯗꯨ ꯅꯤꯡꯖꯤꯡ ꯃꯥꯡꯖꯤꯡ ꯇꯧꯔꯒ ꯃꯌꯨꯝ ꯑꯗꯣꯝꯗ ꯂꯣꯏꯅꯃꯛ ꯍꯟꯅꯈ꯭ꯔꯤ ꯄꯥꯏꯇꯤ ꯑꯗꯨꯗꯤ ꯅꯤꯡꯕ ꯀꯥꯏꯅ ꯃꯍꯥꯛ ꯑꯗꯣ ꯊꯥꯡꯁꯥꯡ ꯑꯗꯨ ꯄꯥꯏꯔꯒ ꯃꯈꯣꯏꯒꯤ ꯃꯅꯤꯡ ꯑꯗꯣꯝꯗ ꯌꯨꯝꯗꯤ ꯆꯪꯗꯨꯅ ꯂꯩꯔꯤ
ꯑꯩꯅ ꯇꯧꯒꯦ ꯈꯜꯂꯤꯕ ꯊꯕꯛ ꯑꯁꯤ ꯃꯥꯏ ꯄꯥꯛꯄ ꯉꯝꯗ꯭ꯔꯕ ꯑꯗꯨꯗꯤ ꯍꯧꯖꯤꯛ ꯑꯩ ꯀꯔꯤ ꯇꯧꯕ ꯇꯥꯏ ꯅꯣꯡꯌꯥꯏ ꯑꯁꯤꯅ ꯀꯔꯤꯕꯨ ꯍꯥꯏꯔꯛꯂꯒꯕ ꯈꯨꯂꯥꯛꯀꯤ ꯂꯣꯔꯦꯜ ꯑꯗꯣ ꯑꯩꯅ ꯀꯛꯂꯒ ꯄꯨꯔꯛꯄꯁꯨ ꯉꯝꯗ꯭ꯔꯕ ꯐꯔꯦ ꯊꯣꯛꯂꯕ ꯑꯃ ꯂꯥꯛꯆꯔꯁꯤꯅꯤ ꯑꯌꯨꯝ ꯑꯁꯤꯗ ꯍꯦꯛꯇꯃꯛ ꯆꯪꯂꯒꯦ ꯑꯗꯨꯒ ꯀꯔꯤ ꯇꯧꯒꯗꯕꯅꯣ ꯍꯥꯏꯕꯗꯣ ꯅꯣꯡꯌꯥꯏꯗꯨꯗ ꯍꯥꯏꯔꯒꯦ ꯑꯃꯨꯛ ꯄꯔꯞ ꯆꯪꯏ ꯃꯍꯥꯛꯀꯤ ꯅꯨꯄꯤ ꯃꯖꯥꯔꯣ ꯑꯗꯨꯅ ꯃꯪꯒꯣꯜꯒꯤ ꯎꯈꯣꯡꯇꯦꯟꯗꯨꯗ ꯉꯥꯔꯒ ꯃꯄꯤ ꯆꯗꯨꯝ ꯇꯥꯅ ꯀꯞꯄꯒ ꯂꯩꯔꯝꯃꯤ ꯃꯄꯨꯔꯣꯏꯕ ꯂꯥꯛꯄ ꯎꯕꯗ ꯃꯁꯥꯗ ꯏꯈꯦꯡ ꯑꯃꯠꯇꯁꯨ ꯇꯩꯔꯛꯇꯕ ꯎꯕꯗꯨꯗ ꯈꯨꯂꯥꯛꯄꯤꯗꯣ ꯍꯜꯂꯛꯇ꯭ꯔꯤ ꯍꯥꯏꯕ ꯈꯪꯕꯗꯒꯤ ꯋꯥꯈꯜ ꯑꯗꯨꯗ ꯅꯨꯡꯉꯥꯏꯖꯕ ꯑꯃ ꯄꯣꯛꯏ ꯃꯖꯥꯔꯣꯅ ꯃꯄꯨꯔꯣꯏꯕꯗꯨ ꯁꯦꯠꯅ ꯀꯣꯟꯁꯤꯜꯂꯒ ꯀꯞꯆꯔꯤ ꯃꯇꯝ ꯑꯁꯤꯃꯛꯇꯗ ꯏꯃꯨꯡ ꯑꯗꯣꯝꯗꯒꯤ ꯑꯀꯤꯕ ꯈꯣꯟꯖꯦꯜ ꯑꯃꯅ ꯅꯨꯡꯌꯥꯏꯗꯨꯅ ꯃꯈꯥ ꯇꯥꯔꯛꯂꯝꯃꯤ ꯍꯧꯖꯤꯛꯇꯤ ꯑꯩꯅ ꯍꯥꯏꯕ ꯊꯕꯛ ꯑꯗꯨ ꯅꯍꯥꯛ ꯃꯥꯏ ꯄꯥꯛꯅ ꯄꯥꯡꯊꯣꯛꯄ ꯉꯝꯗ꯭ꯔꯦ ꯅꯠꯇ꯭ꯔꯥ ꯑꯗꯨ ꯑꯣꯏꯕ ꯇꯥꯔꯕꯗꯤ ꯅꯈꯣꯏ ꯑꯅꯤꯒꯤ ꯊꯥꯕꯨꯝ 10 ꯁꯨꯔꯒ ꯄꯣꯛꯂꯛꯀꯅꯤ ꯍꯥꯏꯔꯤꯕ ꯅꯆꯥ ꯑꯗꯣ ꯑꯩꯅ ꯌꯩꯈꯥꯏ ꯊꯤꯡꯒꯥꯏ ꯇꯧꯗꯨꯅ ꯅꯆꯥ ꯑꯗꯨ ꯁꯤꯅ ꯄꯣꯛꯍꯜꯂꯛꯂꯒꯅꯤ ꯑꯃꯨꯛ ꯍꯟꯅ ꯅꯈꯣꯏꯒꯤ ꯅꯃꯤꯠꯇ ꯅꯆꯥ ꯍꯥꯏꯕꯗꯨ ꯎꯕ ꯉꯝꯗꯅꯕꯁꯨ ꯑꯩꯅ ꯄꯣꯔꯝ ꯉꯁꯤꯗꯒꯤ ꯌꯥꯠꯂꯒꯅꯤ ꯑꯩꯅ ꯇꯧꯒꯦ ꯍꯥꯏꯕꯗ ꯇꯧꯕ ꯉꯝꯕ ꯅꯨꯡꯌꯥꯏꯅꯤ ꯑꯩꯁꯦ ꯑꯁꯤ ꯍꯥꯏꯔꯒ ꯈꯪꯅ ꯅꯣꯛꯏ ꯍꯥꯏꯔꯛꯂꯤꯕ ꯋꯥ ꯑꯗꯨ ꯇꯥꯕꯗ ꯄꯥꯏꯇꯤ ꯑꯃꯗꯤ ꯃꯖꯥꯔꯣ ꯃꯃꯤꯠ ꯑꯗꯨ ꯂꯪꯈꯠꯂꯒ ꯀꯔꯤꯅꯣ ꯃꯇꯧ ꯑꯁꯤꯕꯨ ꯃꯗꯨꯗꯗꯤ ꯇꯧꯕꯤꯒꯅꯨ ꯍꯥꯏꯗꯨꯅ ꯏꯃꯨꯡ ꯑꯗꯣꯝꯅ ꯆꯦꯟꯁꯤꯜꯂꯒ ꯃꯈꯣꯏꯒꯤ ꯀꯥꯡꯈ ꯃꯈꯥ ꯑꯗꯨꯗ ꯄꯥꯛꯊꯖꯔꯒ ꯃꯗꯨꯗꯗꯤ ꯇꯧꯕꯤꯒꯅꯨ ꯍꯥꯏꯗꯨꯅ ꯃꯇꯝ ꯈꯔꯗꯗꯤ ꯄꯤꯅꯕꯤꯌꯨ ꯍꯥꯏꯗꯨꯅ ꯄꯥꯏꯇꯤꯅ ꯀꯟꯅ ꯍꯥꯏꯖꯔꯝꯃꯤ ꯅꯨꯡꯌꯥꯏꯗꯨꯅ ꯐꯔꯦ ꯅꯨꯃꯤꯠ ꯅꯤꯅꯤꯒꯤ ꯃꯇꯝ ꯅꯉꯣꯟꯗ ꯑꯩꯅ ꯄꯤꯔꯕꯅꯤ ꯅꯤꯅꯤ ꯑꯁꯤꯒꯤ ꯃꯅꯨꯡꯗ ꯈꯨꯂꯥꯛꯄꯤꯒꯤ ꯂꯣꯔꯦꯜ ꯑꯗꯨ ꯀꯛꯂꯒ ꯑꯩꯉꯣꯟꯗ ꯀꯠꯀꯗꯕꯅꯤ ꯃꯗꯨ ꯅꯠꯇꯕ ꯇꯥꯔꯕꯗꯤ ꯅꯈꯣꯏ ꯅꯇꯩ ꯅꯅꯥꯎ ꯑꯅꯤ ꯑꯁꯤꯕꯨ ꯑꯩꯅ ꯀꯔꯝꯕ ꯐꯤꯕꯝꯗ ꯑꯣꯏꯍꯜꯂꯛꯀꯦ ꯍꯥꯏꯕꯗꯣ ꯅꯈꯣꯏ ꯅꯃꯤꯠ ꯊꯤꯠ ꯌꯦꯡꯉꯨ ꯄꯣꯛꯂꯛꯀꯗꯕ ꯅꯆꯥ ꯑꯗꯨꯁꯨ ꯁꯤꯅ ꯄꯣꯛꯍꯟꯒꯅꯤ ꯅꯆꯥꯁꯨ ꯅꯄꯨꯟꯁꯤꯒꯤ ꯑꯣꯏꯅ ꯌꯥꯎꯕ ꯐꯪꯂꯣꯏ ꯑꯗꯨꯒꯤꯁꯨ ꯃꯊꯛꯇ ꯅꯪꯒꯤ ꯂꯣꯏꯅꯕꯤ ꯑꯣꯏꯔꯤꯕ ꯃꯖꯥꯔꯨ ꯑꯁꯤ ꯁꯤꯕ ꯍꯤꯡꯕ ꯑꯩꯒꯤ ꯈꯨꯠꯇ ꯂꯩꯔꯕꯅꯤ ꯑꯁꯤ ꯍꯥꯏꯔꯒ ꯅꯨꯡꯌꯥꯏꯗꯨ ꯈꯥꯡꯅ ꯅꯣꯛꯂꯒ ꯈꯣꯟꯖꯦꯜ ꯑꯗꯨ ꯑꯃꯨꯛ ꯇꯨꯃꯤꯟꯅ ꯆꯠ ꯂꯦꯞꯈ꯭ꯔꯦ ꯃꯇꯩ ꯃꯅꯥꯎ ꯑꯅꯤꯗꯨ ꯄꯥꯝꯕꯩ ꯂꯩꯇ ꯀꯣꯟꯅꯔꯒ ꯀꯞꯆꯩ ꯀꯔꯤꯕꯨ ꯇꯧꯒꯗꯕꯅꯣ ꯑꯁꯨꯝꯅ ꯅꯨꯃꯤꯗꯥꯡꯒꯤ ꯃꯇꯝ ꯑꯗꯨꯗꯤ ꯍꯧꯖꯤꯟꯈ꯭ꯔꯦ ꯃꯊꯪꯒꯤ ꯑꯌꯨꯛꯀꯤ ꯃꯇꯝꯗꯤ ꯑꯃꯥꯏꯕ ꯇꯣꯂꯦꯟ ꯍꯨꯏ ꯃꯌꯨꯝꯗꯅꯤ ꯑꯃꯥꯏꯕ ꯇꯣꯂꯦꯟꯗꯣ ꯃꯁꯥꯗꯣ ꯏꯁꯣꯛ ꯁꯣꯛꯊꯅ ꯂꯩꯔꯤꯕꯅꯤ ꯃꯍꯥꯛ ꯑꯗꯣ ꯍꯧꯒꯠ ꯀꯪꯈꯠꯇ ꯆꯠꯄꯕꯨꯗꯤ ꯉꯝꯃꯦ ꯍꯥꯏꯕꯕꯨ ꯃꯁꯥꯁꯤ ꯄꯥꯡꯒꯜꯕ ꯍꯥꯏꯕꯗꯨꯗꯤ ꯑꯣꯏꯗꯦ ꯑꯃꯥꯏꯕ ꯇꯣꯂꯦꯟ ꯑꯗꯣ ꯃꯍꯥꯛꯀꯤ ꯃꯆꯥꯅꯤꯄꯥ ꯂꯥꯏꯉꯝꯕꯨ ꯅꯨꯡꯁꯤꯅ ꯌꯦꯡꯅ ꯑꯁꯨꯝꯅ ꯍꯥꯏꯔꯝꯃꯤ ꯏꯄꯥꯒꯤ ꯏꯕꯨꯡꯉꯣ ꯂꯥꯏꯉꯝ ꯏꯆꯥ ꯑꯁꯤꯕꯨ ꯍꯧꯖꯤꯛꯄꯨ ꯀꯔꯤ ꯋꯥꯈꯜ ꯈꯜꯂꯤꯕꯒꯤꯅꯤ ꯉꯁꯥꯏꯗꯒꯤ ꯅꯍꯥꯛꯅ ꯅꯣꯡ ꯐꯨꯡ ꯉꯥꯜꯂꯛꯄꯗꯒꯤ ꯉꯟꯇꯥꯅ ꯍꯧꯒꯠꯂꯒ ꯅꯆꯤꯜ ꯅꯌꯥꯒ ꯁꯦꯡꯗꯣꯛꯇꯅ ꯅꯪ ꯑꯩꯒꯤ ꯅꯥꯛꯇ ꯁꯨꯔꯨ ꯅꯩꯔꯒ ꯂꯩꯔꯤꯕꯁꯤꯕꯨ ꯏꯆꯥꯁꯤ ꯀꯔꯤꯒꯨꯝꯕ ꯑꯃꯗꯤ ꯑꯩꯉꯣꯟꯗ ꯍꯥꯏꯅꯤꯡꯕ ꯃꯥꯜꯂꯤꯗ ꯅꯪꯕꯨ ꯀꯔꯤ ꯇꯧꯔꯕꯒꯦ ꯍꯥꯏꯌꯨꯅꯦ ꯄꯥꯕꯗ ꯍꯥꯏꯌꯨꯅꯦ ꯅꯪꯕꯨ ꯂꯥꯏꯉꯝ ꯑꯗꯨ ꯍꯥꯏꯕꯗꯤ ꯉꯝꯖꯔ ꯇꯨꯃꯤꯟꯅ ꯁꯨꯔꯨ ꯅꯩꯔꯒ ꯃꯍꯥꯛ ꯃꯈꯨꯠ ꯃꯁꯥꯗꯨ ꯊꯦꯛꯇꯨꯅ ꯂꯩꯔꯤ ꯃꯇꯝ ꯑꯁꯤꯗ ꯂꯨꯁꯤ ꯑꯗꯨꯁꯨ ꯊꯣꯛꯂꯛꯏ ꯑꯗꯨꯒ ꯇꯣꯂꯦꯟꯕꯨ ꯌꯦꯡꯅ ꯏꯕꯨꯡ ngasi ibungi isasu khara makhai phagatlavum ure isadubu ison sonam nadam libudu phanaba ngasi ngate ngano asoba ama leiraga thonglaga sathoksido ammai batolen aisu madu saningi salo yengjerro ngadi kanadagi lauge haiba nangbu ngadubu hausiku phangadrani khulgi oiriba phiba masida Lucina ngadu budi arai bani awang lekai gi ini anu khoi digi hekta mak laurak laga loiri makhoi gi mamangi matam digi hauna pokri sauna tawrega nga mayang masu thada bani madu digi hekta mak laurak laga da bani asi haire Lucia do makutta ngadu go ona ba yaba pocha kari go makhara pai ga satkirami amai ba tole nungsina yenga gale hawi khangdre da tawri basi ai gi loina bi Lucia siwadi wajera bani ai yai tare lasibu thuna muk loisindrawati yari mufam masida laibari kut tare chanja amata su pai banati kulgi kunjam ya masina ai khoida khara piriba nungsibi dana ai khoida happy ba singa du sa dam lairi yenguni nungsidra makula sida kari no thom thauna singba hawai na singba potlam khara pai nga singa du ga onaruguni haina sakriba sibo asuma tauringa serakta mani ya suyana khadum sing khaiba loiraga thoraklami manina oza gi mafam da ngasidi aisu inaw laingom gi mo chilaga karigoma mata hai nga saidi inaw laingom masina tauri basi aisu yengamdre amai batolen hayuni nasil na naun aingon da haining mo karino hayu manina oza
ꯃꯃꯥꯡꯒꯤ ꯃꯇꯝꯗ ꯑꯩꯒꯤ ꯏꯅꯥꯎ ꯂꯥꯏꯉꯣꯟꯒꯤ ꯈ꯭ꯋꯥꯡꯗ ꯁꯤꯔꯝꯕ ꯈꯨꯠꯆꯤ ꯑꯀꯣꯟꯕꯤꯗꯣ ꯃꯗꯨ ꯂꯧꯕꯤꯔꯨꯔꯦ ꯍꯥꯏꯔꯒ ꯏꯅꯥꯎꯒꯤ ꯈ꯭ꯋꯥꯡꯗ ꯑꯃꯨꯛꯇꯪꯒ ꯊꯣꯟꯕꯤꯔꯕꯗꯤ ꯀꯌꯥꯗꯤ ꯅꯨꯡꯉꯥꯏꯈ꯭ꯔꯒꯗꯕ ꯃꯁꯤꯃꯛꯅꯤ ꯏꯅꯥꯎ ꯂꯥꯏꯉꯝꯅꯁꯨ ꯍꯥꯏꯅꯤꯡꯂꯤꯕꯁꯤ ꯑꯃꯥꯏꯕ ꯇꯣꯂꯦꯟꯅ ꯅꯣꯛꯂꯒ ꯅꯨꯡꯁꯤꯗꯀꯣ ꯏꯕꯨꯡꯉꯣ ꯃꯅꯤ ꯅꯪꯁꯦ ꯊꯣꯛꯅ ꯅꯨꯡꯁꯤꯈ꯭ꯔꯦꯗ ꯑꯩꯒꯤ ꯏꯆꯥꯅꯤꯄꯥ ꯂꯥꯏꯉꯝ ꯑꯁꯤꯕꯨ ꯄꯣꯛꯇ ꯄꯣꯛꯃꯤꯟꯅꯕ ꯅꯅꯥꯎ ꯅꯤꯄꯥ ꯑꯃꯒꯨꯝ ꯈꯜꯂꯤꯗꯣ ꯈꯟꯁꯨ ꯑꯗꯨꯃꯛ ꯈꯟꯒꯗꯕꯅꯤ ꯃꯗꯨꯒꯤ ꯃꯇꯝ ꯈꯔ ꯈꯖꯤꯛ ꯋꯥꯠꯂꯤꯗ ꯌꯦꯡꯉꯨꯅꯦ ꯏꯄꯥꯅ ꯍꯥꯏꯔꯤꯕꯁꯦ ꯂꯥꯏꯉꯝ ꯅꯪꯁꯨ ꯃꯃꯥꯡꯒꯤ ꯃꯇꯝꯗꯒꯤ ꯍꯧꯅ ꯄꯟꯊꯧꯅ ꯄꯥꯏꯅ ꯍꯥꯏꯕ ꯋꯥꯃꯛ ꯉꯥꯛꯇ ꯅꯍꯥꯛꯅ ꯃꯊꯣꯏꯔꯕꯅꯤ ꯍꯥꯏꯗꯨꯅ ꯏꯊꯛ ꯊꯣꯡꯗꯨꯅ ꯉꯥꯡꯈꯤ ꯁꯛꯈꯤꯕ ꯃꯌꯥꯝ ꯑꯗꯣ ꯍꯧꯖꯤꯛꯇꯗꯤ ꯀꯔꯤ ꯁꯥꯔꯦ ꯑꯩꯅꯗꯤ ꯐꯅ ꯀꯟꯅ ꯍꯥꯏꯖꯈꯤꯕꯅꯤ ꯑꯗꯨꯝꯅ ꯇꯧꯒꯅꯨ ꯍꯥꯏꯅ ꯑꯗꯨꯕꯨ ꯅꯪꯃꯛꯅ ꯌꯥꯗꯗꯅ ꯌꯥꯏꯇꯃꯕꯨ ꯌꯥꯀꯥꯏꯔꯝꯅꯕꯒꯤꯗꯃꯛꯇ ꯇꯧꯈꯤꯕꯗꯣ ꯃꯗꯨꯒꯤ ꯋꯥꯗꯣ ꯏꯕꯨꯡꯉꯣ ꯄꯜꯂꯛꯈꯤꯒꯅꯨꯀꯣ ꯏꯄꯥꯅ ꯈꯪꯅ ꯃꯇꯥꯡ ꯑꯗꯨ ꯌꯧꯔꯕ ꯀꯥꯟꯗ ꯅꯪꯒꯤ ꯁꯣꯏꯗꯅ ꯈꯨꯠꯆꯤ ꯑꯀꯣꯟꯕꯤꯗꯨ ꯂꯧꯒꯅꯤ ꯇꯥꯏꯕꯪ ꯀꯅꯥꯅ ꯁꯣꯛꯄ ꯊꯦꯡꯕ ꯂꯧꯕ ꯉꯝꯒꯗꯕ ꯅꯠꯇꯦ ꯈꯨꯠꯆꯤ ꯑꯀꯣꯟꯕꯤꯗꯣ ꯅꯣꯡꯆꯨꯞ ꯃꯩꯔꯝ ꯄꯥꯡꯅ ꯈꯨꯜ ꯑꯁꯤꯒꯤ ꯈꯔ ꯇꯥꯝꯅ ꯂꯩꯈ꯭ꯔꯤꯕꯅꯤ ꯃꯐꯝ ꯑꯗꯨꯃꯛ ꯑꯩꯅ ꯈꯪꯕ ꯉꯝꯃꯤ ꯑꯁꯤ ꯍꯥꯏꯔꯒ ꯑꯃꯥꯏꯕ ꯇꯣꯂꯦꯟꯗꯣ ꯃꯁꯥꯗꯣ ꯁꯣꯅꯝ ꯅꯥꯗꯕ ꯃꯈꯩ ꯏꯃꯨꯡ ꯑꯗꯣꯝꯗ ꯇꯨꯃꯤꯟꯅ ꯆꯪꯈ꯭ꯔꯦ ꯃꯅꯤꯒ ꯂꯥꯏꯉꯝꯒꯗꯣ ꯌꯦꯡꯅꯩ ꯂꯥꯏꯉꯝꯗꯤ ꯏꯁꯨꯛ ꯁꯨꯛꯊꯔꯒ ꯂꯩꯔꯤ ꯃꯅꯤꯅ ꯅꯣꯛꯐꯦꯠ ꯇꯧꯔꯒ ꯏꯅꯥꯎ ꯀꯔꯤꯁꯨ ꯈꯜꯂꯨꯔꯒꯅꯨꯁꯤ ꯅꯍꯥꯛꯀꯤ ꯄꯥꯕꯅ ꯁꯣꯏꯗꯅꯃꯛꯀꯤ ꯃꯇꯝ ꯑꯗꯨ ꯌꯧꯔꯕ ꯀꯥꯟꯗ ꯄꯤꯖꯔꯁꯤ ꯑꯁꯨꯝꯅ ꯇꯧꯔꯤꯉꯩ ꯁꯤꯔꯛꯇ ꯊꯣꯡꯒꯥꯜ ꯑꯗꯣꯝꯗꯒꯤ ꯆꯣꯡꯄꯥꯗꯨ ꯆꯪꯂꯛꯂꯝꯃꯤ ꯃꯈ꯭ꯋꯥꯡ ꯑꯗꯨꯗ ꯊꯥꯡꯌꯥꯏꯗꯨꯁꯨ ꯌꯦꯞꯄꯒ ꯆꯪꯉꯛꯏ ꯑꯃꯥꯏꯕ ꯇꯣꯂꯦꯟ ꯏꯕꯨꯡꯉꯣ ꯑꯃꯥꯏꯕ ꯇꯣꯂꯦꯟ ꯂꯩꯕ꯭ꯔꯥ ꯃꯅꯤꯅ ꯂꯩ ꯑꯣꯖꯥꯗꯣ ꯍꯧꯖꯤꯛꯇ ꯏꯃꯨꯡꯗ ꯆꯪꯈꯤꯕꯗ ꯉꯥꯏꯕꯅꯤ ꯆꯣꯡꯄꯥꯒꯤ ꯈꯣꯟꯖꯦꯜ ꯇꯥꯕꯗ ꯑꯃꯥꯏꯕ ꯇꯣꯂꯦꯟꯁꯨ ꯊꯣꯔꯛꯂꯤ ꯆꯣꯡꯄꯥꯅ ꯑꯃꯥꯏꯕ ꯇꯣꯂꯦꯟꯒꯤ ꯃꯅꯥꯛ ꯆꯪꯁꯤꯜꯂꯒ ꯊꯥꯡꯌꯥꯏꯗꯣ ꯃꯥꯒꯤ ꯌꯦꯞꯄꯤꯕꯗꯨꯗꯒꯤ ꯂꯧꯊꯣꯛꯂꯒ ꯏꯕꯨꯡꯉꯣ ꯑꯃꯥꯏꯕ ꯇꯣꯂꯦꯟ ꯉꯁꯤꯗꯤ ꯑꯩꯅ ꯅꯪꯒꯤ ꯅꯐꯝꯗ ꯊꯥꯡꯌꯥꯏꯁꯤ ꯑꯃꯨꯛ ꯍꯟꯅ ꯁꯤꯟꯅꯔꯕꯅꯤ ꯑꯩꯅ ꯊꯥꯡꯌꯥꯏꯁꯤ ꯃꯇꯝ ꯈꯔ ꯐꯠꯇꯕꯒꯤ ꯃꯈꯨꯠꯇ ꯇꯥꯈꯤꯗꯅꯕꯒꯤꯗꯃꯛꯇ ꯍꯥꯏꯗꯨꯅ ꯆꯦꯛꯁꯤꯟꯅ ꯊꯝꯂꯨꯕꯅꯤ ꯁꯦ ꯅꯪꯒꯤꯗꯤ ꯃꯇꯤꯛ ꯆꯥꯔꯕ ꯊꯥꯡꯌꯥꯏ ꯑꯁꯤ ꯉꯁꯤꯗꯒꯤ ꯄꯥꯏꯖꯔꯣ ꯑꯗꯨꯒ ꯌꯥꯏꯇꯔꯦꯠ ꯃꯥꯡꯍꯟꯕꯒꯤ ꯅꯍꯥꯛꯀꯤ ꯈꯣꯡꯖꯪ ꯑꯗꯣ ꯃꯄꯨꯡ ꯐꯥꯅꯁꯨ ꯄꯥꯡꯊꯣꯛꯄ ꯉꯝꯕ ꯑꯣꯏꯌꯨꯀꯣ ꯏꯕꯨꯡꯉꯣ ꯑꯁꯤ ꯍꯥꯏꯔꯒ ꯆꯣꯡꯄꯥꯗꯣ ꯃꯣꯟ ꯃꯤꯅꯣꯛ ꯇꯝꯂꯒ ꯃꯍꯥꯛ ꯑꯗꯣ ꯇꯨꯃꯤꯟꯅ ꯆꯠꯈꯤꯔꯝꯃꯤ ꯑꯗꯨꯕꯨ ꯆꯣꯡꯄꯥꯒꯤ ꯃꯐꯝꯗ ꯑꯃꯥꯏꯕ ꯇꯣꯂꯦꯟꯅ ꯍꯪꯅꯤꯡꯕ ꯋꯥꯍꯪ ꯑꯃꯈꯛꯇꯤ ꯂꯩꯔꯤ ꯑꯉꯥꯡ ꯅꯨꯄꯤ ꯑꯁꯤꯒꯤ ꯃꯃꯥꯡꯗ ꯍꯪꯕꯗꯤ ꯌꯥꯔꯣꯏ ꯈꯟ ꯀꯣꯟꯅ ꯍꯪꯂꯒꯦ ꯍꯥꯏꯗꯨꯅ ꯑꯃꯥꯏꯕ ꯇꯣꯂꯦꯟꯁꯨ ꯂꯩꯍꯧꯔꯤ ꯑꯁꯨꯝꯅ ꯃꯇꯝꯗꯤ ꯍꯧꯖꯤꯟꯈꯤ ꯅꯨꯃꯤꯠ ꯑꯁꯤꯒꯤ ꯅꯨꯡꯊꯤꯜꯒꯤ ꯅꯨꯡꯁꯥ ꯍꯥꯏꯊꯔꯛꯄ ꯄꯨꯡ 2-3ꯒ ꯇꯥꯔꯛꯄ ꯃꯇꯝ ꯑꯗꯨ ꯌꯧꯁꯤꯜꯂꯛꯂꯝꯃꯤ ꯅꯥꯀꯜ ꯑꯃꯔꯣꯝꯗꯅ ꯑꯃꯨꯛ ꯀꯝꯗꯧꯔꯤ ꯆꯣꯡꯄꯥꯒꯤ ꯃꯆꯥꯅꯤꯄꯥ ꯁꯣꯊꯤ ꯑꯃꯗꯤ ꯃꯥꯒꯤ ꯃꯃꯧ ꯅꯨꯄꯤ ꯇꯥꯔꯨꯏ ꯑꯗꯨ ꯑꯋꯥꯕꯒꯤ ꯐꯤꯕꯝꯗ ꯑꯣꯏꯔꯗꯤ ꯃꯈꯣꯡ ꯃꯈꯨꯠ ꯑꯗꯨ ꯎꯔꯤ ꯋꯥꯔꯤꯅ ꯆꯦꯠꯅ ꯄꯨꯟꯁꯤꯜꯂꯒ ꯑꯍꯜꯒꯤ ꯃꯇꯝ ꯑꯣꯏꯔꯕꯅꯤ ꯄꯥꯗꯨꯅ ꯎꯖꯥꯎ ꯎꯔꯦꯜ ꯑꯃꯗ ꯄꯨꯜꯂꯒ ꯊꯝꯃꯤ ꯑꯗꯨꯒ ꯃꯍꯥꯛꯅ ꯃꯈꯣꯏ ꯑꯅꯤꯒꯤ ꯑꯀꯣꯏꯕꯗ ꯆꯠꯂꯒ ꯉꯁꯥꯏꯗꯒꯤ ꯃꯊꯣꯡ ꯃꯔꯝ ꯈꯪꯗꯕ ꯃꯔꯤ ꯃꯈꯣꯡ ꯁꯝꯅꯗꯕ ꯋꯥ ꯀꯌా ꯑꯃꯁꯨ ꯍꯥꯏꯔꯝꯃꯤ ꯑꯗꯨꯕꯨ ꯃꯐꯝ ꯑꯁꯤꯃꯛꯇꯗ ꯅꯨꯡꯊꯤꯜ ꯆꯥꯏꯕꯤ ꯑꯗꯨꯗꯤ ꯂꯥꯛꯈꯤꯗꯕ ꯀꯨꯏꯔꯤ ꯅꯨꯡꯊꯤꯜ ꯆꯥꯏꯕꯤ ꯑꯗꯨ ꯂꯥꯛꯇꯅꯕꯒꯤꯗꯃꯛꯇ ꯑꯍꯜꯒꯤ ꯃꯇꯝ ꯑꯣꯏꯔꯕꯁꯤꯅ ꯄꯣꯔꯝ ꯀꯌꯥꯁꯨ ꯌꯥꯠꯂꯒ ꯊꯝꯂꯕꯅꯤ ꯃꯍꯥꯛꯄꯨ ꯂꯥꯛꯂꯕꯗꯤ ꯄꯥꯝꯕꯩ ꯑꯃ ꯅꯠꯇ꯭ꯔꯒꯅ ꯄꯥꯝꯕꯩ ꯑꯃ ꯇꯧꯔꯒ ꯃꯍꯥꯛꯄꯨꯁꯨ ꯐꯥꯅꯕꯒꯤꯗꯃꯛꯇ ꯑꯍꯜꯒꯤ ꯃꯇꯝ ꯑꯣꯏꯔꯕꯁꯤꯅ ꯂꯥꯡ ꯀꯌꯥꯁꯨ ꯊꯥꯛꯂꯒ ꯊꯝꯂꯤꯕꯅꯤ ꯆꯣꯊꯤꯒꯤ ꯃꯆꯤꯜꯗ ꯐꯤꯕꯨꯜ ꯅꯝꯂꯤꯕꯗꯨ ꯑꯍꯜ ꯑꯗꯨꯅ ꯂꯧꯊꯣꯛꯏ ꯑꯗꯨꯒ ꯆꯣꯊꯤꯕꯨ ꯌꯦꯡꯅ ꯑꯩꯅ ꯉꯁꯥꯏꯗꯒꯤ ꯅꯈꯣꯏꯗ ꯍꯥꯏꯔꯤꯕꯁꯤ ꯅꯪ ꯋꯥꯈꯜ ꯇꯥꯕ ꯉꯝꯕ꯭ꯔꯥ ꯅꯈꯣꯏꯅ ꯃꯐꯝ ꯑꯁꯤꯗꯒꯤ ꯅꯥꯊꯣꯛꯂꯒ ꯆꯠꯈꯤꯕ ꯍꯥꯏꯕꯁꯤ ꯑꯐꯕꯁꯨ ꯑꯣꯏꯒꯗꯕ ꯅꯠꯇꯦ ꯑꯗꯨꯒꯤꯁꯨ ꯃꯊꯛꯇ ꯅꯈꯣꯏꯅ ꯇꯩꯅꯥꯎ ꯑꯅꯤ ꯑꯁꯤ ꯃꯐꯝ ꯑꯁꯤ ꯊꯥꯗꯣꯛꯂꯒ ꯆꯠꯈꯤꯒꯅꯨ ꯑꯩ ꯃꯐꯝ ꯑꯁꯤꯗ ꯏꯊꯟꯗ ꯂꯩꯍꯧꯕꯗꯨ ꯉꯝꯂꯣꯏ ꯅꯈꯣꯏ ꯃꯇꯝ ꯄꯨꯝꯅꯃꯛꯀꯤ ꯑꯣꯏꯅ ꯂꯩꯃꯤꯟꯅꯔꯁꯤ ꯑꯩꯕꯨꯁꯨ ꯑꯄꯣꯛꯄ ꯅꯄꯥꯅꯤ ꯍꯥꯏꯗꯨꯅ ꯈꯜꯂꯨ ꯃꯁꯤ ꯈꯛꯇꯅꯤ ꯅꯈꯣꯏꯕꯨ ꯉꯥꯛꯅ ꯆꯠꯄꯤꯌꯨ ꯍꯥꯏꯔꯤꯕꯁꯤ ꯅꯈꯣꯏꯒꯤ ꯀꯅꯥꯅꯁꯨ ꯈꯣꯡꯒꯨꯜꯂꯤꯕ ꯃꯐꯝ ꯑꯁꯤꯗ ꯂꯥꯛꯀꯗꯕ ꯅꯠꯇꯦ ꯅꯨꯡꯊꯤꯜ ꯆꯥꯏꯕꯤ ꯑꯗꯨ ꯂꯥꯛꯂꯕꯁꯨ ꯑꯩꯅ ꯁꯤꯜꯂꯤꯕ ꯈꯣꯌꯨꯝ ꯂꯥꯏ ꯁꯤꯡꯂꯥꯏ ꯑꯃꯕꯨ ꯃꯇꯧ ꯀꯔꯝꯅ ꯐꯥꯒꯅꯤ ꯍꯥꯏꯗꯨꯅ ꯂꯥꯡ ꯀꯌꯥ ꯊꯥꯛꯂꯤꯕꯁꯤ ꯃꯇꯧ ꯀꯔꯝꯅ ꯐꯥꯒꯅꯤ ꯍꯥꯏꯕꯗꯨ ꯑꯩ ꯂꯣꯏꯅꯃꯛ ꯈꯪꯏ ꯃꯗꯨꯅ ꯁꯤꯡꯂꯥꯏ ꯐꯥꯅꯕꯒꯤꯗꯃꯛꯇ ꯂꯥꯛ ꯁꯦꯝꯂꯤꯕ ꯃꯌꯥꯝ ꯑꯁꯤꯅ ꯃꯍꯥꯛꯄꯨꯁꯨ ꯁꯣꯏꯗꯅꯃꯛꯀꯤ ꯑꯩꯅ ꯐꯥꯔꯒꯗꯕꯅꯤ ꯃꯍꯥꯛ ꯃꯐꯝ ꯑꯁꯤꯗꯁꯨ ꯅꯈꯣꯏꯕꯨ ꯀꯟꯕꯤꯕ ꯂꯥꯛꯀꯗꯕ ꯅꯠꯇꯦ ꯁꯣꯊꯦꯅ ꯃꯍꯥꯛ ꯂꯥꯛꯇ꯭ꯔꯕꯁꯨ ꯑꯩꯒꯤ ꯄꯥꯕ ꯆꯣꯡꯄꯥꯅ ꯃꯐꯝ ꯑꯁꯤꯗ ꯁꯣꯏꯗꯅ ꯂꯥꯛꯂꯒ ꯑꯩꯕꯨꯗꯤ ꯀꯜꯂꯔꯒꯅꯤ ꯄꯥꯕ ꯂꯥꯛꯂꯕ ꯃꯇꯝꯗ ꯅꯍꯥꯛꯄꯨꯁꯨ ꯀꯔꯝꯕ ꯐꯤꯕꯝꯗ ꯑꯣꯏꯒꯦ ꯍꯥꯏꯕꯗꯨ ꯅꯃꯤꯠ ꯊꯤꯠꯅ ꯌꯦꯡꯉꯨ ꯑꯩꯒꯤ ꯄꯨꯜꯂꯤꯕꯁꯤ ꯊꯥꯗꯣꯛꯎ ꯅꯤꯄꯥ ꯊꯣꯛꯅ ꯁꯕꯨꯡ ꯃꯌꯣꯡ ꯌꯥꯁꯤ ꯑꯍꯜꯒꯤ ꯃꯇꯝ ꯑꯣꯏꯔꯕ ꯅꯍꯥꯛꯅ ꯑꯩꯈꯣꯏ ꯑꯁꯤꯕꯨ ꯃꯇꯝ ꯀꯌꯥꯝ ꯀꯨꯏꯅ ꯃꯐꯝ ꯑꯁꯤꯗ ꯐꯥꯔꯒ ꯊꯝꯕ ꯉꯝꯒꯗꯕꯅꯣ ꯑꯔꯦꯝꯕꯗꯅ ꯊꯋꯥꯏ ꯃꯥꯡꯒꯅꯤ ꯑꯩꯒꯤ ꯄꯨꯜꯂꯤꯕꯁꯤ ꯊꯥꯗꯣꯛꯎ ꯑꯁꯤ ꯍꯥꯏꯔꯒ ꯆꯣꯊꯦꯅ ꯀꯜꯂꯕ ꯋꯥꯍꯩ ꯀꯌꯥꯁꯨ ꯍꯥꯏꯔꯤ ꯑꯗꯨꯕꯨ ꯑꯍꯜꯒꯤ ꯃꯇꯝ ꯑꯣꯏꯔꯕꯗꯨꯗꯤ ꯃꯥꯒꯤ ꯇꯔꯪ ꯃꯔꯪꯗ ꯉꯥꯡꯅ ꯃꯐꯝ ꯑꯗꯨꯗꯒꯤ ꯑꯃꯨꯛ ꯊꯣꯛꯈ꯭ꯔꯤ ꯆꯣꯊꯤ ꯑꯗꯨ ꯅꯤꯡꯉꯝꯗꯅ ꯃꯍꯥꯛ ꯑꯗꯨ ꯂꯩꯖꯔꯤ ꯃꯥꯒꯤ ꯅꯨꯄꯤ ꯇꯥꯔꯨꯏ ꯑꯗꯨꯗꯤ ꯃꯥꯏꯊꯣꯡ ꯑꯗꯨ ꯌꯥꯝꯅ ꯆꯣꯛꯊꯔꯕꯅꯤ ꯃꯆꯤꯜꯗꯁꯨ ꯀꯔꯤꯃꯠꯇ ꯄꯤꯖꯔꯛꯇ꯭ꯔꯤꯕꯁꯤ ꯅꯣꯡꯃꯗꯤ ꯃꯄꯨꯡ ꯐꯥꯔꯕꯅꯤ ꯆꯣꯊꯦꯅ ꯇꯥꯔꯨꯏ
ꯅꯪꯕꯨ ꯌꯥꯝꯅ ꯋꯥꯔꯕꯔꯅꯤ ꯑꯁꯤꯜ ꯑꯁꯤꯗ ꯄꯨꯜꯂꯤꯕꯁꯤꯗꯤ ꯏꯄꯥ ꯍꯣꯏ ꯏꯄꯥ ꯑꯩꯒꯤ ꯅꯨꯄꯤꯒꯤ ꯃꯁꯦꯜꯗ ꯄꯨꯜꯂꯤꯕꯁꯤꯗꯤ ꯑꯃꯨꯛꯇ ꯂꯧꯊꯣꯛꯄꯤꯌꯨ ꯏꯁꯤꯡ ꯈꯔꯇ ꯑꯣꯏꯔꯕꯁꯨ ꯑꯩꯒꯤ ꯅꯨꯄꯤ ꯑꯁꯤꯗ ꯄꯤꯊꯛꯄꯤꯌꯨ ꯑꯩꯒꯤ ꯃꯇꯝ ꯑꯣꯏꯔꯕꯗꯨꯅ ngasi numit asi magi oina din natai naw kari so aina pijaroi nakhoi na mafum asida leirage haiduna yara mami kup aduda sari wasak khadabani mafum asidi hentok labadi nakhoi ponsi ado nasana yana kemjaba haiduna sari wasak khadabani sari wasak do saklaba kana nakhoi pulli batu sadokani aduga wai marang kaina suna khoi gi sana bagi damakta aina thaurang tawduna thamlabani asi hairaga haladu koira ola orga mai kai akoi da ma kai thokpa singja singa kang singda khomjelaga leiri